ꯑꯃꯦꯔꯤꯀꯥꯒꯤ ꯑꯗꯨꯒꯨꯝꯕ ꯗꯤꯄꯥꯔꯠꯃꯦꯟ ꯑꯣꯐ ꯖꯁꯇꯤꯁꯅ ꯄꯨꯊꯣꯔꯛꯄꯁꯤꯗ ꯀꯩ ꯍꯥꯏꯒꯦ ꯃꯇꯝꯗ, ꯗꯣꯅꯥꯜꯗ ꯇ꯭ꯔꯝꯞ ꯍꯥꯏꯔꯤꯕ ꯃꯤꯡꯁꯦ ꯃꯁꯤ 1800ꯂꯛꯁꯦ ꯃꯁꯤ ꯍꯥꯏꯁꯤꯅꯤ, ꯄꯜꯂꯦ ꯁꯤꯅꯤ꯫ ꯏꯟꯗꯤꯌꯥꯒꯤ ꯄ꯭ꯔꯥꯏꯝ ꯃꯤꯅꯤꯁꯇꯔ ꯃꯣꯗꯤ ꯑꯦꯞꯁꯇꯤꯟ ꯐꯥꯏꯜꯗ ꯃꯥꯒꯤ ꯃꯃꯤꯡ ꯌꯥꯎꯏ ꯁꯤꯅꯤ꯫ ꯃꯤꯁꯛ ꯑꯃ ꯋꯥꯔꯤ ꯁꯥꯟꯅꯕꯁꯤꯗ ꯀꯔꯤ ꯍꯥꯏꯒꯦ ꯃꯇꯝꯗ, "ꯃꯥꯏꯀꯦꯜ ꯖꯦꯛꯁꯟ ꯑꯩ ꯍꯧꯖꯤꯛ ꯀꯔꯤꯃꯠꯇ ꯄꯥꯝꯗꯦ, ꯑꯩ ꯀꯅꯥꯒꯨꯝꯕ ꯃꯤꯁꯛ ꯈꯔꯅ ꯑꯩꯕꯨ ꯍꯥꯠꯄ ꯂꯥꯛꯀꯗꯧ ꯃꯥꯜꯂꯤ, ꯅꯠꯇ꯭ꯔꯒ ꯑꯩꯁꯦ ꯍꯥꯠꯈꯤꯒꯗꯧ ꯃꯥꯜꯂꯤ, ꯑꯗꯨꯅ I just want my kids, my babies to be safe." ꯁꯤꯗꯒꯤ ꯍꯦꯟꯕ ꯁꯦꯂꯦꯕ꯭ꯔꯤꯇꯤ ꯅꯠꯇꯕ ꯂꯤꯗꯔ ꯍꯥꯏꯇꯥꯔꯦ, ꯒ꯭ꯂꯣꯕꯦꯜ ꯂꯤꯗꯔ ꯑꯣꯏꯔꯤꯕ ꯗꯣꯅꯥꯜꯗ ꯇ꯭ꯔꯝꯞꯀꯤ ꯏꯟꯚꯣꯜꯚꯃꯦꯟ ꯍꯥꯏꯕ ꯇꯥꯔꯦ, ꯃꯥꯁꯦ ꯀꯃꯥꯏꯅ ꯌꯥꯎꯔꯝꯃꯤꯅꯣ? ꯇ꯭ꯔꯝꯞ ꯑꯃꯁꯨꯡ ꯑꯦꯞꯁꯇꯤꯟꯁꯦ ꯃꯁꯤ ꯄꯥꯝ ꯕꯤꯆ ꯑꯃꯁꯨꯡ ꯅ꯭ꯌꯨ ꯌꯣꯔꯛꯀꯤ ꯁꯣꯁꯦꯜ ꯁꯔꯀꯜꯁꯤꯡꯗ ꯌꯥꯝ ꯐꯖꯅ ꯄꯨꯜꯂꯛꯈꯤ ꯍꯥꯏꯇꯥꯔꯦ, 1990ꯁꯇꯒꯤ꯫ ꯑꯍꯥꯟꯕꯒꯤ ꯐꯥꯕꯁꯤꯗ ꯖꯦꯐ꯭ꯔꯤ ꯑꯦꯞꯁꯇꯤꯟ ꯃꯥꯒꯤ ꯈꯪꯅ ꯆꯥꯟꯅꯕ ꯃꯌꯥꯝ ꯇꯧꯗꯅ ꯅꯥꯟꯊꯣꯛꯈꯤꯕ ꯇꯥꯔꯒꯁꯨ, ꯑꯅꯤꯁꯨꯕ 2019ꯗ ꯅ꯭ꯌꯨ ꯌꯣꯔꯛꯇ ꯑꯃꯨꯛ ꯖꯨꯂꯥꯏ ꯇꯥꯡ 6, 2019ꯁꯤꯗ ꯃꯥꯁꯦ ꯐꯥꯕꯅꯤ ꯅ꯭ꯌꯨ ꯖꯔꯁꯤ ꯑꯦꯌꯔꯄꯣꯔꯠꯇꯒꯤ꯫ ꯑꯗꯨꯒ ꯃꯔꯨꯑꯣꯏꯅ ꯐꯦꯗꯔꯦꯜꯂꯤ ꯑꯣꯏꯅ ꯆꯥꯔꯖ ꯇꯧꯔꯒ ꯁꯦꯛꯁ ꯇ꯭ꯔꯥꯐꯤꯀꯤꯡ ꯑꯣꯐ ꯃꯥꯏꯅꯔꯁ, ꯉꯁꯥꯏꯒꯤ ꯑꯉꯥꯡ ꯅꯨꯄꯤ ꯃꯆꯥꯁꯤꯡ ꯆꯍꯤ 12ꯗꯒꯤꯅ 17 ꯐꯥꯎꯕꯗ ꯂꯩꯕ ꯑꯉꯥꯡ ꯅꯨꯄꯤ ꯃꯆꯥꯁꯤꯡ ꯀꯌꯥ ꯑꯃ ꯃꯥꯅ ꯂꯩꯔꯒ ꯁꯤꯖꯤꯟꯅꯈꯤꯕ ꯀꯌꯥ ꯑꯃ, ꯐ꯭ꯂꯣꯔꯤꯗꯥꯗ ꯑꯃꯗꯤ ꯅ꯭ꯌꯨ ꯌꯣꯔꯛꯇ, ꯃꯥꯅ ꯅ꯭ꯌꯨ ꯌꯣꯔꯛꯇꯁꯨ ꯃꯥꯒꯤ ꯃꯦꯟꯁꯟ ꯑꯃ ꯂꯩ ꯍꯥꯏꯇꯥꯔꯦ, ꯑꯗꯒꯤ ꯐ꯭ꯂꯣꯔꯤꯗꯥꯗ ꯃꯥꯒꯤ ꯂꯩꯈꯤꯕ ꯑꯗꯨꯒꯨꯝꯕ ꯀꯦꯔꯤꯕꯤꯌꯟ ꯑꯥꯏꯂꯦꯟꯒꯤ ꯃꯥꯒꯤ ꯑꯗꯨꯒꯨꯝꯕ ꯑꯦꯞꯁꯇꯤꯟ ꯑꯥꯏꯂꯦꯟꯗꯣ, ꯃꯗꯨꯗ ꯃꯥꯅ ꯇꯧꯈꯤꯕ ꯊꯕꯛꯁꯤꯡ ꯐꯥꯔ ꯃꯇꯨꯡꯗ ꯍꯟꯗꯛꯇꯤ ꯀꯩꯗꯧꯏ ꯃꯇꯝꯗ ꯃꯥꯁꯦ ꯕꯦꯜ ꯄꯤꯗ꯭ꯔꯦ꯫ He was denied bail. Bell ꯁꯨꯄꯤ ꯄꯤꯗ꯭ꯔꯦ꯫ ꯑꯗꯨꯒ ꯃꯦꯇ꯭ꯔꯣꯄꯣꯂꯤꯇꯟ ꯀꯔꯦꯛꯁꯅꯦꯜ ꯁꯦꯟꯇꯔ ꯃꯦꯟꯍꯦꯇꯟꯗ ꯃꯥꯁꯦ ꯊꯝꯕꯅꯦ꯫ ꯑꯗꯨꯕꯨ ꯌꯥꯝꯅ ꯂꯥꯏꯕꯛ ꯊꯤꯔꯤꯁꯤ ꯀꯩꯅꯣ ꯃꯇꯝꯗ, ꯑꯣꯒꯁꯀꯤ ꯇꯥꯡ 10, 2019ꯁꯤꯗ ꯃꯍꯥꯛꯁꯦ ꯃꯥꯅ ꯊꯝꯃꯤꯕ ꯃꯥꯒꯤ ꯖꯦꯜꯒꯤ ꯁꯦꯜ ꯀꯥ ꯃꯅꯨꯡꯁꯤꯗ ꯃꯥꯁꯦ ꯁꯤꯔꯒ ꯂꯩꯔꯝꯕꯅꯦ꯫ ꯅ꯭ꯌꯨ ꯌꯣꯔꯛꯀꯤ ꯁꯤꯇꯤ ꯃꯦꯗꯤꯀꯦꯜ ꯑꯦꯛꯖꯥꯃꯤꯅꯔꯅ ꯀꯔꯤ ꯍꯥꯏꯒꯦ ꯃꯇꯝꯗ, ꯃꯁꯤ ꯊꯧꯔꯤ ꯌꯥꯜꯂꯒ ꯁꯤꯔꯝꯕꯅꯤ ꯍꯥꯏꯕꯒꯤ ꯋꯥꯐꯝꯅꯤ ꯊꯝꯃꯤꯁꯦ꯫ ꯑꯗꯨꯕꯨ ꯖꯦꯐ꯭ꯔꯤ ꯑꯦꯞꯁꯇꯤꯟꯒꯤ ꯕ꯭ꯔꯗꯔ ꯑꯃꯅ ꯐꯣꯔꯦꯟꯁꯤꯛꯀꯤ ꯏꯟꯚꯦꯁꯇꯤꯒꯦꯇꯔ ꯄ꯭ꯔꯥꯏꯚꯦꯠ ꯑꯣꯏꯅ ꯅꯦꯛꯆꯔꯒ ꯍꯥꯏꯕ ꯃꯇꯝꯗ, ꯖꯦꯐ꯭ꯔꯤ ꯑꯦꯞꯁꯇꯤꯟꯁꯦ ꯃꯁꯤ ꯁꯨꯏꯁꯥꯏꯗꯅ ꯁꯤꯕ ꯃꯥꯟꯗꯦ, ꯃꯤꯒꯤ ꯃꯔꯗꯔ ꯃꯥꯜꯂꯤ, ꯃꯤꯅ ꯍꯥꯠꯇꯣꯛꯄ ꯃꯥꯜꯂꯤ, ꯃꯍꯥꯛꯀꯤ ꯑꯩꯈꯣꯏꯒꯤ ꯉꯛꯇ ꯍꯥꯏꯌꯣꯠ ꯍꯥꯏꯔꯤꯕ ꯕꯣꯟ ꯑꯃ ꯃꯁꯤ ꯇꯦꯛꯑꯝꯃꯤ꯫ ꯑꯗꯨꯅ ꯃꯥꯒꯤ ꯆꯍꯤ 30, 40 ꯌꯔꯁꯀꯤ ꯑꯦꯛꯁꯄꯤꯔꯤꯌꯦꯟꯁꯇ ꯁꯨꯏꯁꯥꯏꯗ ꯇꯧꯕ ꯃꯇꯝꯗ ꯊꯧꯔꯤ ꯌꯥꯜꯂꯒ ꯁꯤꯔꯝꯕ ꯃꯇꯝꯗ ꯃꯗꯨꯒꯤ ꯁꯔꯨ ꯁꯨꯃꯥꯏꯅ ꯃꯥꯒꯤ ꯇꯦꯛꯏꯁꯦ ꯃꯁꯤ ꯀꯦꯁ ꯑꯅꯤ ꯑꯍꯨꯝ ꯈꯛꯇꯅꯤ꯫ ꯃꯁꯤ ꯁꯨꯏꯁꯥꯏꯗ ꯇꯧꯔꯒ ꯁꯤꯕ ꯃꯥꯟꯗꯦ, ꯃꯁꯤ ꯂꯧꯇꯨꯅꯔꯒ ꯍꯥꯠꯄ ꯃꯥꯜꯂꯤ ꯁꯤꯅꯤ꯫ ꯑꯗꯨꯕꯨ ꯗꯤꯄꯥꯔꯠꯃꯦꯟ ꯑꯣꯐ ꯖꯁꯇꯤꯁꯀꯤ ꯏꯟꯁꯄꯦꯛꯇꯔ ꯖꯦꯅꯔꯦꯜ ꯑꯃꯗꯤ FBIꯒꯤ ꯑꯗꯨꯒꯨꯝꯕ ꯐꯥꯏꯜꯁꯤꯡꯗ ꯀꯔꯤ ꯍꯥꯏꯒꯦ ꯃꯇꯝꯗ, ꯑꯦꯞꯁꯇꯤꯟꯁꯦ ꯃꯁꯤ ꯑꯩꯈꯣꯏ ꯖꯨꯂꯥꯏꯗ ꯐꯥꯕꯗꯣ, ꯑꯗꯨꯗ ꯖꯨꯂꯥꯏꯒꯤ ꯇꯥꯡ 23ꯁꯤꯗꯁꯨ ꯃꯥꯁꯦ ꯃꯁꯥꯅ ꯃꯁꯥꯕꯨ ꯁꯨꯏꯁꯥꯏꯠ ꯇꯧꯔꯒ ꯍꯥꯠꯇꯣꯛꯆꯅꯕꯒꯤ ꯋꯥꯐꯝ ꯃꯁꯤ ꯂꯩꯈꯤ꯫ ꯑꯗꯨꯅ ꯁꯨꯏꯁꯥꯏꯠ ꯋꯥꯆꯇ ꯃꯥ ꯁꯨꯏꯁꯥꯏꯠ ꯇꯧꯗꯣꯔꯦ, ꯑꯗꯨꯗꯤ ꯃꯁꯤ ꯁꯨꯏꯁꯥꯏꯠ ꯇꯧꯗꯅꯕ ꯍꯣꯠꯅꯧ, ꯇꯧꯍꯟꯗꯅꯕ ꯍꯣꯠꯅꯧ ꯍꯥꯏꯕꯒꯤ ꯋꯥꯐꯝꯗꯁꯨ ꯃꯁꯤ ꯊꯝꯈꯤ ꯍꯥꯏ꯫ ꯋꯥꯔꯅꯤꯡ ꯀꯌꯥ ꯑꯃ ꯇꯧ ꯇꯥꯔꯒꯁꯨ ꯃꯥꯒꯤ ꯁꯦꯜꯃꯦꯠꯁꯤꯡ, ꯃꯥꯒꯤ ꯁꯦꯜꯗꯨꯗ ꯂꯩꯃꯤꯟꯅꯕ ꯍꯥꯏꯇꯥꯔꯦ, ꯃꯥꯒꯤ ꯀꯥꯗꯨꯗ ꯂꯩꯃꯤꯟꯅꯕ ꯃꯤꯑꯣꯏꯁꯤꯡ ꯀꯌꯥ ꯑꯃ ꯂꯧꯊꯣꯛꯑꯀꯥꯟꯗ ꯔꯤꯄ꯭ꯂꯦꯁ ꯇꯧꯗꯅ ꯈꯣꯠꯇꯅ ꯌꯥꯝ ꯀꯟꯅ ꯍꯣꯠꯅꯈꯤ ꯍꯥꯏ꯫ ꯑꯗꯨꯕꯨ ꯒꯥꯔꯗꯅ ꯄꯔꯐꯣꯔꯝ ꯇꯧꯕꯗ ꯐꯖꯅ ꯇꯧꯍꯧꯗꯕꯅ ꯃꯔꯝ ꯑꯣꯏꯔꯤꯕ꯭ꯔꯥ, ꯁꯦꯀ꯭ꯌꯨꯔꯤꯇꯤ ꯒꯥꯔꯗꯅ ꯍꯥꯏꯕ ꯇꯥꯔꯦ꯫ ꯑꯗꯨꯒ ꯑꯃꯨꯛ ꯈ꯭ꯋꯥꯏꯗꯒꯤ ꯃꯔꯨ ꯑꯣꯏꯔꯤꯁꯤ ꯀꯩꯅꯣ ꯃꯇꯝꯗ, ꯉꯁꯥꯏꯒꯤ ꯃꯥꯒꯤ ꯁꯦꯜꯗꯨꯗ, ꯑꯗꯒꯤ ꯍꯥꯏꯔꯤꯕ ꯃꯥꯒꯤ ꯑꯩꯈꯣꯏꯒꯤ ꯃꯦꯟꯍꯦꯇꯟꯒꯤ ꯑꯗꯨꯒꯨꯝꯕ ꯃꯦꯇ꯭ꯔꯣꯄꯣꯂꯤꯇꯟ ꯀꯔꯦꯛꯁꯅꯦꯜ ꯁꯦꯟꯇꯔꯁꯦ, ꯃꯁꯤꯒꯤ ꯖꯦꯜꯁꯤꯗ ꯊꯝꯃꯤꯕ CCTV ꯀꯦꯃꯦꯔꯥꯁꯦ, ꯃꯁꯤ ꯃꯥꯅ ꯁꯤꯔꯝꯗꯥꯏꯗꯨꯗ ꯌꯥꯈꯤꯗꯦ ꯁꯤꯅꯤ꯫ ꯑꯗꯨ ꯑꯣꯏ ꯇꯥꯔꯒꯗꯤ ꯖꯦꯐ꯭ꯔꯤ ꯑꯦꯞꯁꯇꯤꯟꯁꯦ ꯇꯁꯦꯡꯅ ꯁꯨꯏꯁꯥꯏꯠ ꯇꯧꯕꯗꯤ ꯃꯥꯟꯗꯦ꯫ ꯀꯔꯤꯒꯤꯅꯣ ꯍꯥꯏꯀꯥꯟꯗ, ꯄꯨꯝꯅꯃꯛ ꯑꯗꯨꯒꯤ ꯅꯨꯃꯤꯠꯇꯨꯗ, ꯃꯥꯅ ꯁꯤꯕ ꯅꯨꯃꯤꯠꯇꯨꯗ ꯁꯦꯀ꯭ꯌꯨꯔꯤꯇꯤꯁꯤꯡꯅ ꯎꯍꯧꯗꯕ, ꯑꯩꯈꯣꯏꯒꯤ ꯁꯦꯜꯗꯨꯗ ꯂꯩꯔꯤꯕ ꯃꯥꯒꯤ ꯁꯦꯜꯃꯦꯠꯁꯤꯡꯅꯁꯨ ꯈꯪꯍꯧꯗꯕ, ꯑꯗꯒꯤ ꯑꯃꯨꯛ CCTV ꯀꯦꯃꯦꯔꯥꯁꯨ ꯑꯃꯨꯛ ꯌꯥꯍꯧꯗꯕ꯫ ꯑꯗꯨ ꯑꯣꯏ ꯇꯥꯔꯒꯗꯤ ꯄꯨꯝꯅꯃꯛꯁꯦ ꯃꯁꯤ ꯃꯣꯏꯅ ꯂꯧꯇꯨꯅꯔꯒ ꯇꯧꯔꯤꯕ꯭ꯔꯥ? ꯀꯩꯒꯤꯅꯣ ꯃꯇꯝꯗ ꯃꯁꯤꯒꯤ ꯖꯦꯐ꯭ꯔꯤ ꯑꯦꯞꯁꯇꯤꯟꯁꯦ ꯂꯩꯔꯤ ꯐꯥꯎꯗꯤ ꯑꯩꯈꯣꯏꯒꯤ ꯐꯠꯇꯕ ꯑꯔꯣꯟꯕ ꯃꯌꯥꯝꯁꯦ ꯃꯁꯤ ꯂꯣꯏꯅ ꯂꯥꯛꯇꯧ ꯃꯥꯜꯂꯤ꯫ ꯑꯗꯨꯒ ꯃꯥꯒꯤ ꯀꯦꯁꯁꯦ 2019ꯒꯤ ꯋꯥꯔꯤꯅꯤꯀꯣ, 2019ꯗ ꯑꯃꯨꯛ ꯍꯟꯅ ꯇꯧꯔꯛꯄꯁꯤꯗ ꯃꯥꯒꯤ ꯀꯦꯁꯁꯦ ꯃꯁꯤ ꯂꯣꯏꯁꯤꯟꯅꯕꯒꯤꯗꯃꯛꯇ ꯃꯥꯁꯦ ꯍꯥꯠꯇꯣꯛꯈꯤꯕꯅ ꯐꯒꯗ꯭ꯔꯥ, ꯂꯣꯏꯁꯤꯟꯈꯤꯕꯅ ꯐꯒꯗ꯭ꯔꯥ ꯍꯥꯏꯕꯒꯤ ꯋꯥꯐꯝꯗꯅꯤ꯫ ꯑꯗꯨꯅ ꯃꯥꯁꯦ ꯁꯤꯒꯤ ꯑꯣꯒꯁꯀꯤ ꯇꯥꯡ 10, 2019ꯗ꯫ ꯑꯗꯣ ꯇ꯭ꯔꯥꯌꯦꯜ ꯑꯃꯕꯨ ꯄꯨꯊꯣꯛꯄ ꯅꯪꯍꯧꯗꯦ ꯍꯥꯏꯇꯥꯔꯦ꯫ ꯅꯪꯅ ꯇꯧꯔꯤꯗꯨ ꯀꯔꯤꯒꯤꯅꯣ? ꯅꯪꯅ ꯑꯗꯨ ꯇꯧꯔꯝꯃꯤꯗꯨ ꯀꯩꯒꯤꯅꯣ? ꯅꯠꯇ꯭ꯔꯒ ꯅꯪ ꯀꯅꯥꯒꯤ ꯇꯣꯔꯆꯔ ꯇꯧꯕ ꯑꯣꯏꯔꯣ, ꯅꯠꯇ꯭ꯔꯒ ꯐꯖꯅ ꯍꯪꯕ ꯑꯣꯏꯔꯣ, ꯀꯔꯤꯃꯠꯇ ꯃꯥꯒꯤ ꯆꯤꯟꯗꯒꯤ ꯀꯩꯝꯇ ꯐꯪꯍꯧꯗ꯭ꯔꯦ ꯍꯥꯏꯇꯥꯔꯦ꯫ ꯑꯗꯨꯅꯅꯤ ꯑꯦꯞꯁꯇꯤꯟ ꯐꯥꯏꯜꯁꯦ, ꯐꯥꯏꯜꯗꯨ ꯑꯝꯇꯪ ꯄꯨꯊꯣꯔꯛꯑꯣꯅ ꯃꯁꯤꯗ ꯂꯥꯎ ꯈꯣꯡꯉꯤꯕ ꯃꯌꯥꯝꯁꯤꯅ꯫ ꯑꯗꯨꯅ ꯃꯥ ꯁꯤꯈ꯭ꯔꯦ, ꯆꯠꯈ꯭ꯔꯦ, ꯃꯥ ꯂꯣꯏꯁꯤꯟꯈ꯭ꯔꯦ꯫ ꯑꯗꯨꯕꯨ ꯃꯥꯅ ꯉꯁꯥꯏꯒꯤ ꯃꯥꯒꯤ ꯑꯥꯏꯂꯦꯟꯗꯣ, ꯄꯤꯗꯣꯐꯥꯏꯜ ꯑꯥꯏꯂꯦꯟꯐꯥꯎ ꯍꯥꯏꯅꯩ ꯍꯥꯏꯇꯥꯔꯦ꯫ ꯍꯥꯏꯕꯗꯤ ꯑꯉꯥꯡ ꯅꯨꯄꯤ ꯃꯆꯥꯁꯤꯡ, ꯅꯨꯄꯥ ꯃꯆꯥꯁꯤꯡꯕꯨ ꯁꯦꯛꯆꯨꯋꯦꯂꯤ ꯑꯦꯕ꯭ꯌꯨꯁ ꯇꯧꯕ, ꯑꯉꯥꯡ ꯑꯣꯏꯅ ꯄꯥꯝꯕ ꯍꯥꯏꯇꯥꯔꯦ, ꯇꯁꯦꯡꯅ ꯍꯥꯏꯔꯕꯗ, ꯌꯥꯝ ꯀꯣꯏꯗꯅ ꯍꯥꯏꯔꯕꯗ, ꯑꯗꯨꯒꯨꯝꯕ ꯃꯤꯑꯣꯏꯁꯤꯡꯒꯤ ꯑꯥꯏꯂꯦꯟꯅꯤꯐꯥꯎ ꯍꯥꯏꯅꯔꯤ ꯍꯥꯏ꯫ ꯑꯗꯨꯒꯤ ꯑꯥꯏꯂꯦꯟꯁꯦ ꯃꯁꯤꯗꯩꯁꯤꯗ ꯃꯗꯨꯒꯤ ꯇꯧꯔꯝꯃꯤꯕ, ꯔꯦꯀꯣꯔꯠ ꯇꯧꯔꯝꯃꯤꯕ, ꯐꯣꯇꯣꯒ꯭ꯔꯥꯐ ꯇꯧꯔꯝꯃꯤꯕ ꯃꯌꯥꯝꯗꯣ, ꯃꯗꯨ ꯀꯔꯤꯒꯤꯅꯣ? ꯆꯠꯈ꯭ꯔꯕ ꯃꯍꯥꯛꯇꯣ, ꯑꯦꯞꯁꯇꯤꯟꯗꯣ, ꯃꯗꯨꯕꯨ ꯁ꯭ꯄꯥꯏ ꯑꯣꯏꯕ ꯖꯥꯠꯂꯥ? ꯁꯤꯅꯤ ꯃꯊꯪꯒꯤ ꯋꯥꯍꯪꯁꯤꯅ꯫ ꯑꯗꯨꯅ ꯉꯁꯥꯏꯒꯤ ꯇꯣꯉꯥꯟ ꯇꯣꯉꯥꯟꯕꯒꯤ ꯁꯦꯛꯁꯨꯑꯦꯜ ꯑꯦꯕ꯭ꯌꯨꯁꯀꯤ ꯑꯗꯒꯤ ꯁꯦꯛꯁ ꯇ꯭ꯔꯥꯐꯤꯀꯤꯡꯒꯤ ꯇꯧꯔꯛꯄ ꯃꯇꯝꯗ FBI ꯆꯪꯁꯤꯜꯂꯒ ꯃꯥꯒꯤ ꯄ꯭ꯔꯣꯄꯔꯇꯤꯗꯣ ꯁꯤꯖ ꯇꯧꯔꯦ, ꯐꯥꯖꯤꯜꯂꯦ꯫ ꯐꯥꯖꯤꯜꯂꯀꯥꯟꯗꯗꯤ ꯀꯔꯤ ꯀꯔꯤ ꯊꯦꯡꯅꯔꯦ ꯀꯩꯅꯣꯗ, ꯏꯚꯟ ꯊꯣꯡꯁꯤꯗ ꯂꯩꯔꯤꯕ ꯊꯣꯡꯁꯤꯗ ꯀꯦꯃꯦꯔꯥ ꯄꯥꯜꯂꯝꯕ, ꯑꯗꯒꯤ ꯇꯦꯗꯤ ꯕꯤꯌꯔꯒꯨꯝꯕ ꯊꯝꯕꯁꯤꯗ ꯀꯦꯃꯦꯔꯥ ꯄꯥꯜꯂꯝꯕ, ꯑꯗꯒꯤ ꯋꯥꯜꯒꯤ ꯀꯥꯆꯤꯟ ꯃꯅꯨꯡꯗ ꯀꯦꯃꯦꯔꯥ ꯄꯥꯟꯁꯤꯜꯂꯝꯕ, ꯑꯗꯨꯒꯤ ꯃꯌꯥꯝꯁꯤꯅꯦꯕ, ꯑꯗꯨꯒꯤ ꯐꯥꯏꯜ ꯃꯌꯥꯝꯗꯨꯅꯤ ꯍꯧꯖꯤꯛꯁꯦ ꯄꯨꯊꯣꯔꯛꯏꯁꯦ꯫ ꯑꯗꯨꯅ ꯀꯝꯄ꯭ꯌꯨꯇꯔꯗ, ꯍꯥꯔꯗ ꯗ꯭ꯔꯥꯏꯚꯇ, ꯑꯗꯒꯤ CDꯁꯇ, ꯑꯗꯒꯤ ꯗꯤꯁꯛ ꯀꯌꯥ ꯑꯃ, ꯃꯁꯤ ꯃꯌꯥꯝꯁꯤꯅ ꯀꯩꯗꯧꯏ? ꯐꯣꯇꯣ, ꯚꯤꯗꯤꯑꯣ ꯔꯦꯀꯣꯔꯠ ꯀꯌꯥ ꯑꯃ ꯂꯩꯔꯤ꯫ ꯑꯗꯣ ꯇꯁꯦꯡꯅ ꯍꯧꯖꯤꯛ ꯊꯥꯗꯣꯔꯛꯏꯁꯦ ꯊꯥꯗꯣꯔꯛꯄ ꯌꯧꯄꯣꯟꯇꯦ꯫ ꯑꯩ ꯉꯁꯥꯏ ꯍꯥꯏꯖꯕꯗꯨꯅꯤ, 1% ꯃꯨꯛꯇꯅꯤ ꯊꯥꯗꯣꯔꯛꯏꯁꯦ꯫ ꯂꯦꯝꯍꯧꯔꯤꯕ ꯃꯤꯂꯤꯌꯟ ꯑꯣꯐ ꯐꯥꯏꯜꯗꯣ ꯃꯗꯨ ꯊꯥꯗꯣꯔꯛꯑꯀꯥꯟꯗ ꯀꯃꯥꯏꯅ ꯇꯧꯗꯣꯏꯅꯣ ꯍꯥꯏꯕ ꯋꯥꯐꯝꯁꯤꯅꯤ꯫ ꯄ꯭ꯔꯤꯊꯤꯕꯤꯁꯦ ꯐꯤꯕꯝ ꯑꯣꯏꯔꯛꯀꯗꯧꯔꯤ ꯍꯥꯏꯇꯥꯔꯦ꯫ ꯁꯣ, ꯑꯗꯨꯒ ꯑꯃꯨꯛ ꯀꯩꯗꯧꯏ ꯍꯥꯏ ꯀꯥꯟꯗ, ꯉꯁꯥꯏꯒꯤ ꯚꯤꯛꯇꯤꯝ ꯀꯌꯥ, ꯚꯤꯛꯇꯤꯝ ꯁꯔꯚꯥꯏꯚ ꯇꯧꯍꯧꯕ ꯅꯨꯄꯤ ꯃꯆꯥꯁꯤꯡꯗꯣ, ꯃꯗꯨꯅ ꯍꯥꯟꯅꯁꯨ ꯔꯤꯄꯣꯔꯠ ꯇꯧꯈꯤꯕ ꯂꯩꯔꯦ꯫ ꯑꯩꯈꯣꯏ ꯁꯨꯃꯥꯏꯅ ꯃꯁꯥꯖ ꯇꯧ ꯍꯥꯏꯅ ꯃꯁꯥꯖ ꯇꯧꯍꯜꯂꯒ, ꯑꯗꯨꯒꯤ ꯃꯁꯥꯖꯀꯤ ꯅꯃꯥꯗ ꯁꯦꯛꯆꯨꯑꯦꯂꯤ ꯑꯦꯕ꯭ꯌꯨꯁ ꯇꯧꯈꯤꯕ ꯃꯇꯝꯗ ꯇꯣꯉꯥꯟ ꯇꯣꯉꯥꯟꯕ ꯀꯦꯃꯦꯔꯥ ꯈꯤꯜꯂꯒ ꯂꯩꯕ ꯌꯥꯎꯈꯤ, ꯑꯩꯈꯣꯏꯅ ꯀꯝꯄ꯭ꯂꯦꯟ ꯇꯧꯈꯤꯕ ꯌꯥꯎꯈꯤ ꯍꯥꯏꯇꯥꯔꯦ꯫ ꯑꯗꯨꯃꯥꯏꯅꯒ ꯍꯥꯏꯈꯤꯕ ꯋꯥꯐꯝ ꯀꯌꯥ ꯑꯃ ꯂꯩꯔꯦ꯫ ꯑꯗꯣ ꯇꯁꯦꯡꯅ ꯃꯁꯤꯒꯤ ꯃꯣꯇꯤꯞꯁꯦ, ꯃꯁꯤ ꯔꯦꯀꯣꯔꯠ ꯇꯧꯔꯝꯃꯤꯁꯤ ꯀꯔꯤꯒꯤꯅꯣ ꯍꯥꯏ ꯀꯥꯟꯗ, ꯑꯩꯈꯣꯏꯒꯤ ꯚꯤꯗꯤꯑꯣ, ꯐꯣꯇꯣ ꯃꯌꯥꯝꯗꯣ, ꯐꯠꯇꯕ ꯃꯥꯅ ꯇꯧꯔꯤꯕ ꯃꯌꯥꯝ, ꯑꯗꯨꯒ ꯃꯤꯉꯣꯟꯗ ꯇꯧꯍꯜꯂꯤꯕ, ꯃꯤꯕꯨ ꯏꯟꯚꯥꯏꯠ ꯇꯧꯔ ꯇꯧꯔꯒ ꯇꯧꯍꯜꯂꯤꯕ ꯃꯌꯥꯝꯁꯦ, ꯃꯁꯤ ꯃꯌꯥꯝꯁꯦ ꯃꯥꯅ ꯚꯤꯗꯤꯑꯣ ꯀꯦꯃꯦꯔꯥꯗ ꯊꯝꯍꯧꯔꯀꯥꯟꯗ ꯃꯥꯒꯤ ꯅꯨꯡꯉꯥꯏꯖꯅꯕ, ꯃꯥꯒꯤ ꯄꯦꯟꯖꯅꯕ ꯌꯦꯡꯕꯒꯤ ꯃꯔꯝ ꯑꯃ꯫ ꯁꯤꯗꯤ ꯑꯣꯏꯔꯝꯕ ꯌꯥꯏ, ꯑꯣꯏꯔꯝꯗꯕ ꯌꯥꯏ꯫ ꯑꯗꯨꯒ ꯑꯃꯨꯛ ꯈ꯭ꯋꯥꯏꯗꯒꯤ ꯃꯔꯨꯑꯣꯏꯕ ꯃꯔꯝꯁꯦ, ꯃꯁꯤ ꯂꯤꯚꯔꯦꯖ ꯍꯥꯏꯇꯥꯔꯦ꯫ ꯑꯗꯨꯒ ꯇꯁꯦꯡꯅ ꯌꯦꯡꯉꯨꯔꯀꯥꯟꯗꯗꯤ ꯀꯣꯝꯄ꯭ꯔꯣꯃꯦꯠ ꯍꯥꯏ, ꯔꯁꯤꯌꯥꯒꯤ ꯇꯔꯝꯗ ꯀꯣꯝꯄ꯭ꯔꯣꯃꯦꯠ ꯐꯥꯏꯜꯁ ꯍꯥꯏ꯫ ꯃꯁꯤ ꯂꯤꯚꯔꯦꯖ ꯍꯥꯏꯇꯥꯔꯒꯗꯤ, ꯑꯩꯅ ꯀꯅꯥꯒꯨꯝꯕ ꯑꯃꯒꯤ ꯚꯤꯗꯤꯑꯣ ꯅꯠꯇ꯭ꯔꯒ ꯐꯣꯇꯣ ꯑꯃ ꯑꯩꯉꯣꯟꯗ ꯂꯩꯍꯧ ꯇꯥꯔꯒꯗꯤ, ꯃꯤꯁꯛꯇꯨꯒꯤ, ꯅꯨꯄꯤ ꯅꯠꯇ꯭ꯔꯒ ꯅꯨꯄꯥꯗꯨꯒꯤ, ꯑꯗꯨ ꯑꯣꯏꯇꯥꯔꯒꯗꯤ ꯑꯩꯅ ꯍꯥꯏꯔꯤꯉꯩ ꯌꯥꯕꯒꯤ ꯃꯑꯣꯡꯗ ꯂꯩꯔꯣꯏꯗ꯭ꯔꯅꯦ? ꯍꯥꯏꯇꯥꯔꯒꯗꯤ ꯃꯁꯤꯁꯦ ꯀꯔꯤ ꯑꯣꯏꯅ ꯁꯤꯖꯤꯟꯅꯒꯦ ꯍꯥꯏꯕ ꯃꯇꯝꯗ, ꯕ꯭ꯂꯦꯛꯃꯦꯜ ꯇꯧꯕ ꯌꯥꯅꯕꯒꯤ, ꯅꯠꯇ꯭ꯔꯒ ꯀꯝꯄ꯭ꯔꯣꯃꯥꯏꯁ ꯁꯤꯆꯨꯋꯦꯁꯟ ꯀꯌꯥ ꯑꯃ ꯂꯥꯛꯄ ꯃꯇꯝꯗ ꯑꯩꯈꯣꯏꯒꯤ ꯀꯝꯄ꯭ꯔꯣꯃꯥꯏꯁ ꯇꯧꯍꯟꯅꯕꯒꯤ, "ꯑꯦ, ꯁꯤꯃꯗꯤ ꯇꯧꯔꯣ, ꯅꯠꯇ꯭ꯔꯗꯤ ꯁꯤ ꯚꯤꯗꯤꯑꯣꯁꯦ ꯊꯥꯗꯣꯔꯛꯑꯅꯤ ꯅꯪꯒꯤꯁꯦ", ꯑꯗꯨꯒꯨꯝꯕꯒꯤ ꯑꯣꯏꯔꯤꯕ꯭ꯔꯥ ꯍꯥꯏꯕꯒꯤ ꯋꯥꯐꯝꯗꯨꯅꯤ꯫ ꯑꯗꯨꯅ ꯏꯆꯝ ꯆꯝꯕ ꯃꯤꯆꯝ ꯄ꯭ꯔꯖꯥꯗꯤ ꯅꯠꯇꯦꯗꯅ, ꯑꯩꯈꯣꯏ ꯅꯈꯣꯏꯒꯨꯝꯕ ꯑꯝꯇ ꯅꯠꯇꯦ꯫ ꯕꯤꯜ ꯒꯦꯠꯁꯅ, ꯕꯤꯜ ꯒꯦꯠꯁꯀꯤ ꯚꯤꯗꯤꯑꯣ ꯑꯃ ꯊꯥꯗꯣꯔꯛꯀꯦ, ꯅꯠꯇ꯭ꯔꯒ ꯅꯪ ꯁꯤ ꯇꯧ, ꯅꯠꯇ꯭ꯔꯗꯤ ꯌꯥꯔꯔꯣꯏ, ꯅꯠꯇ꯭ꯔꯒ ꯗꯣꯅꯥꯜꯗ ꯇ꯭ꯔꯝꯞꯀꯤ ꯚꯤꯗꯤꯑꯣ ꯑꯃ ꯊꯥꯗꯣꯔꯛꯀꯦ, ꯅꯠꯇ꯭ꯔꯒ ꯅꯪ ꯁꯤ ꯇꯧ ꯍꯥꯏꯅ ꯍꯥꯏꯇꯥꯔꯒꯗꯤ, ꯑꯗꯨꯒꯤ ꯄꯥꯋꯔꯗꯨꯅꯤ ꯑꯗꯨꯒꯤ ꯄꯥꯋꯔꯗꯨ ꯑꯣꯏꯔꯝꯕ ꯌꯥꯏ ꯁꯤꯅꯤ꯫ ꯑꯗꯨꯅꯦ, ꯑꯗꯨꯒꯤ ꯃꯥꯒꯤ ꯚꯤꯗꯤꯑꯣ ꯔꯦꯀꯣꯔꯗꯤꯡ, ꯃꯥꯒꯤ ꯑꯗꯨꯒꯨꯝꯕ ꯐꯣꯇꯣꯁ ꯅꯝꯍꯧꯕ ꯃꯌꯥꯝꯁꯦ, ꯃꯁꯤ ꯂꯤꯚꯔꯦꯖ ꯑꯣꯏꯅ ꯁꯤꯖꯤꯟꯅꯔꯛꯄ, ꯄꯥꯋꯔ ꯑꯣꯏꯅ ꯁꯤꯖꯤꯟꯅꯔꯛꯄ, ꯕ꯭ꯂꯦꯛꯃꯦꯜꯒꯤ ꯑꯗꯨꯒꯨꯝꯕ, ꯀꯔꯤ ꯍꯥꯏꯇꯥꯔꯦ, ꯑꯆꯧꯕ ꯈꯨꯠꯂꯥꯏ ꯑꯃ ꯑꯣꯏꯅ ꯁꯤꯖꯤꯟꯅꯔꯛꯄꯒꯤ ꯃꯔꯝ ꯑꯣꯏꯒꯅꯤ ꯍꯥꯏꯅ ꯊꯥꯖꯅꯔꯤ꯫ ꯐꯔꯦ, ꯑꯗꯨꯅ ꯑꯃ ꯑꯣꯏꯈ꯭ꯔꯒ, ꯕ꯭ꯂꯦꯛꯃꯦꯜꯒꯤꯗꯨꯅ ꯑꯃ ꯑꯣꯏꯈ꯭ꯔꯒ, ꯃꯁꯤ ꯇꯁꯦꯡꯅ ꯁ꯭ꯄꯥꯏ ꯑꯃ ꯑꯣꯏꯔꯤꯕ ꯖꯥꯠꯂꯥ? ꯑꯦꯞꯁꯇꯤꯟꯁꯦ, ꯖꯦꯐ꯭ꯔꯤ ꯑꯦꯞꯁꯇꯤꯟꯁꯦ ꯁ꯭ꯄꯥꯏ ꯑꯣꯏꯕ꯭ꯔꯥ? ꯃꯥꯁꯦ ꯃꯣꯁꯥꯠꯂ, CIAꯒꯤ ꯃꯤꯔꯥ, ꯅꯠꯇ꯭ꯔꯒ ꯔꯁꯤꯌꯥꯒꯤ KGBꯒꯤ ꯃꯤꯔꯥ ꯍꯥꯏꯕꯒꯤ ꯋꯥꯐꯝ ꯀꯌꯥ ꯑꯃ ꯂꯩꯔꯤ꯫ ꯑꯗꯨꯅ ꯑꯁꯤꯗꯁꯨ ꯑꯩꯈꯣꯏ ꯂꯦꯚꯦꯜ ꯑꯅꯤ ꯊꯣꯛꯅ ꯑꯃꯨꯛ ꯅꯩꯅꯕ ꯌꯥꯏ꯫ ꯀꯩꯅꯣ ꯃꯇꯝꯗ ꯐꯣꯔꯃꯔ ꯑꯣꯐꯤꯁꯤꯌꯦꯜ ꯈꯔꯅ, ꯑꯩꯈꯣꯏꯒꯤ ꯑꯦꯖꯦꯟꯠ ꯈꯔꯅ ꯍꯥꯏꯇꯥꯔꯦ, ꯁ꯭ꯄꯥꯏ ꯈꯔꯅ, ꯔꯥꯏꯇꯔꯁ ꯈꯔꯅꯁꯨ ꯀꯔꯤ ꯍꯥꯏꯒꯦ ꯃꯇꯝꯗ, ꯃꯁꯤ ꯑꯦꯛꯁꯦꯁ ꯑꯦꯖꯦꯟꯠ ꯑꯃ ꯑꯣꯏꯅ ꯅꯠꯇ꯭ꯔꯒ ꯍꯅꯤ ꯇ꯭ꯔꯦꯞ ꯇꯧꯕ, ꯍꯥꯏꯕꯗꯤ ꯃꯤ ꯑꯃꯕꯨ, ꯅꯨꯄꯥ ꯑꯣꯏꯔꯒꯅ ꯅꯨꯄꯤ ꯑꯃꯒꯤ ꯃꯤꯡꯗ ꯅꯃꯥꯗ ꯃꯥꯕꯨ ꯐꯥꯕ, ꯍꯥꯏꯕꯗꯤ ꯃꯥꯕꯨ ꯉꯥꯎꯍꯟꯕ ꯍꯥꯏꯇꯥꯔꯦ꯫ ꯑꯗꯨꯒ ꯅꯨꯄꯤ ꯑꯣꯏꯔꯒꯅ ꯅꯨꯄꯥ ꯑꯃ ꯀꯩꯅꯣ ꯇꯧꯔꯒ ꯐꯥꯅꯕ ꯍꯣꯠꯅꯕ, ꯑꯗꯨꯃꯥꯏꯅ ꯍꯥꯏꯇꯥꯔꯦ꯫ ꯑꯩꯈꯣꯏꯒꯤ ꯇꯁꯦꯡꯅ ꯌꯥꯝꯅ ꯁꯤꯝꯄꯜ ꯑꯣꯏꯕ ꯂꯦꯡꯒ꯭ꯋꯦꯖꯇ ꯍꯥꯏꯇꯥꯔꯦ, ꯑꯗꯨꯃꯥꯏꯅ ꯇꯧꯔꯒ ꯇꯧꯈꯤꯕ ꯀꯌꯥ ꯑꯃ ꯑꯗꯨꯒꯤ ꯇꯥꯏꯞꯇ ꯁꯤꯖꯤꯟꯅꯕ ꯃꯤꯁꯛ ꯑꯃ ꯑꯣꯏꯔꯝꯕ ꯌꯥꯏꯅ ꯍꯥꯏ꯫ ꯑꯗꯨ ꯑꯃꯨꯛ ꯏꯖꯔꯦꯜꯒꯤ ꯂꯤꯡꯛ ꯀꯗꯥꯏ ꯐꯥꯎꯕ ꯂꯩꯔꯝꯕꯒꯤ ꯆꯤꯡꯅꯔꯤ ꯍꯥꯏ ꯃꯇꯝꯗ, ꯑꯩꯈꯣꯏꯒꯤ ꯉꯁꯥꯏꯒꯤ ꯃꯔꯨꯑꯣꯏꯅ ꯏꯍꯨꯗ ꯕꯔꯥꯛ ꯑꯃꯗꯤ ꯔꯣꯕꯔꯠ ꯃꯦꯛꯁꯋꯦꯜ꯫ ꯔꯣꯕꯔꯠ ꯃꯦꯛꯁꯋꯦꯜꯁꯤꯅ ꯑꯃꯨꯛ ꯀꯅꯥꯅꯣ ꯍꯥꯏ ꯀꯥꯟꯗ, ꯉꯁꯥꯏꯒꯤ ꯃꯥꯒꯤ ꯄꯥꯔꯠꯅꯔ ꯏꯟ ꯀ꯭ꯔꯥꯏꯝ ꯑꯣꯏꯈꯤꯕ ꯒꯤꯂꯦꯟ ꯃꯦꯛꯁꯋꯦꯜꯒꯤ ꯃꯄꯥꯕꯨꯡꯅꯤ꯫ ꯃꯥꯁꯨ ꯑꯐꯥꯎꯕ ꯃꯤꯅꯤ꯫ ꯃꯥꯒꯤꯁꯨ ꯄꯨꯔꯥ ꯗꯣꯀꯨꯃꯦꯟꯠ ꯑꯃ ꯑꯗꯨꯝ ꯁꯦꯝꯕ ꯌꯥꯏ꯫ ꯑꯗꯨꯅ ꯍꯥꯏꯔꯤꯕ ꯃꯤꯁꯛꯁꯤꯡꯁꯤꯒꯁꯨ ꯂꯤꯡꯛ ꯂꯩꯔꯝꯕꯅꯤꯅ ꯃꯥꯁꯦ ꯏꯖꯔꯦꯜꯒꯤ ꯑꯗꯨꯒꯨꯝꯕ ꯂꯤꯡꯛ ꯑꯣꯏꯒꯗ꯭ꯔꯥ? ꯑꯗꯨꯕꯨ ꯍꯥꯏꯔꯤꯕ ꯑꯥꯔꯒꯨꯃꯦꯟꯠ ꯃꯌꯥꯝꯁꯤꯗꯤ ꯃꯔꯨꯑꯣꯏꯅ ꯑꯩꯈꯣꯏꯒꯤ ꯑꯣꯄꯤꯅꯤꯌꯟ ꯑꯣꯏꯅ ꯍꯥꯏꯔꯝꯕ, ꯅꯠꯇ꯭ꯔꯒ ꯂꯥꯏꯔꯤꯛꯇ, ꯅꯠꯇ꯭ꯔꯒ ꯏꯟꯇꯔꯚ꯭ꯌꯨꯁꯤꯡꯗ ꯍꯥꯏꯔꯝꯕ ꯉꯥꯛꯇꯅꯤ꯫ ꯑꯗꯨꯅ ꯑꯣꯐꯤꯁꯤꯌꯦꯜ ꯐꯥꯏꯟꯗꯤꯡ ꯑꯣꯏꯅ FBIꯅ ꯁꯤ ꯑꯃ ꯇꯧꯕꯗ, CIAꯅ ꯁꯤ ꯑꯃ ꯊꯤꯖꯤꯟꯕꯗ, ꯅꯠꯇ꯭ꯔꯒ ꯏꯟꯇꯔꯅꯦꯁꯅꯦꯜꯒꯤ ꯑꯗꯨꯒꯨꯝꯕ ꯃꯁꯤꯒꯤ ꯏꯟꯚꯦꯁꯇꯤꯒꯦꯇꯤꯚ ꯑꯦꯖꯦꯟꯁꯤ ꯑꯃꯅ ꯃꯁꯤ ꯑꯃ ꯊꯤꯖꯤꯟꯕ ꯃꯇꯝꯗ ꯐꯪꯉꯤ ꯍꯥꯏꯕꯗꯤ ꯅꯠꯇꯦ꯫ ꯑꯗꯨꯅ ꯑꯣꯐꯤꯁꯤꯌꯦꯜ ꯔꯤꯚ꯭ꯌꯨꯗꯗꯤ ꯑꯃꯨꯛ ꯀꯔꯤ ꯍꯥꯏꯔꯤꯒꯦ? ꯑꯦꯞꯁꯇꯤꯟꯁꯦ, ꯖꯦꯐ꯭ꯔꯤ ꯑꯦꯞꯁꯇꯤꯟꯁꯦ ꯀꯔꯤ ꯑꯣꯏꯒꯦ? ꯗꯤꯄꯥꯔꯠꯃꯦꯟꯠ ꯑꯣꯐ ꯖꯁꯇꯤꯁꯀꯤ ꯑꯣꯐꯤꯁꯅ ꯀꯔꯤ ꯍꯥꯏꯒꯦ ꯃꯇꯝꯗ, ꯏꯚꯤꯗꯦꯟꯁ ꯑꯝꯇ ꯐꯪꯗꯦ꯫ ꯀꯩꯒꯤꯅꯣ ꯃꯇꯝꯗ ꯃꯥꯁꯦ ꯏꯟꯇꯦꯂꯤꯖꯦꯟꯁꯀꯤ ꯑꯦꯁꯦꯠ ꯑꯃꯅꯤ꯫ ꯃꯥꯁꯦ ꯑꯦꯅꯤ ꯑꯩꯈꯣꯏꯒꯤ ꯐꯣꯔꯦꯟ ꯀꯟꯇ꯭ꯔꯤ ꯑꯃꯒꯤ ꯑꯗꯨꯒꯨꯝꯕ ꯏꯟꯇꯦꯂꯤꯖꯦꯟꯁꯀꯤ ꯃꯤ ꯑꯃꯅꯤ, KGBꯒꯤꯔ ꯅꯠꯇ꯭ꯔꯒ ꯃꯣꯁꯥꯗꯀꯤꯔ ꯅꯠꯇ꯭ꯔꯒ ꯑꯩꯈꯣꯏꯒꯤ USꯀꯤ ꯃꯁꯥꯒꯤ CIAꯒꯤ ꯃꯤꯔ ꯀꯥꯏꯅ ꯍꯥꯏꯕꯁꯦ, ꯃꯁꯤꯗꯤ ꯑꯃꯠꯇ ꯊꯤꯕ ꯐꯪꯗꯦ ꯍꯥꯏꯔꯤ꯫ ꯑꯗꯨꯒ ꯑꯃꯨꯛ ꯉꯁꯥꯏ ꯑꯍꯥꯟꯕꯗ ꯐꯥꯏꯜ ꯊꯥꯗꯣꯔꯛꯄ ꯃꯇꯝꯗ ꯑꯟꯀ꯭ꯂꯥꯁꯤꯐꯥꯏꯗ ꯐꯥꯏꯜꯁꯤꯡ ꯊꯥꯗꯣꯔꯛꯀꯅꯤ ꯍꯥꯏꯕꯅꯤ꯫ ꯑꯗꯨꯕꯨ ꯉꯁꯥꯏꯒꯤ ꯑꯟꯀ꯭ꯂꯥꯁꯤꯐꯥꯏꯠ ꯐꯥꯏꯜꯗꯣ, ꯑꯗꯨ ꯅꯠꯇꯕ ꯀ꯭ꯂꯥꯁꯤꯐꯥꯏꯠ ꯐꯥꯏꯜꯗ ꯃꯥꯒꯤ ꯀꯔꯤ ꯌꯥꯎꯔꯤ ꯍꯥꯏꯕꯁꯤꯗꯤ ꯈꯪꯗꯦ ꯍꯥꯏꯕꯒꯤ ꯋꯥꯐꯝ, ꯑꯣꯄꯤꯅꯤꯌꯟ ꯈꯔꯁꯨ ꯊꯝꯅꯔꯤ ꯍꯥꯏꯇꯥꯔꯦ꯫ ꯍꯥꯏꯗꯤ ꯑꯁꯦꯡꯕꯒꯤ ꯑꯣꯏꯅ ꯃꯥꯁꯦ ꯁ꯭ꯄꯥꯏꯔ ꯁ꯭ꯄꯥꯏ ꯅꯠꯇꯕ꯭ꯔꯥ, ꯁ꯭ꯄꯥꯏꯅꯦ ꯀꯥꯏꯅ ꯍꯥꯏꯕꯗꯨꯗꯤ ꯄꯥꯛꯇꯤ ꯍꯥꯏꯔꯛꯑꯔꯣꯏꯗꯅ, he was an spy ꯀꯥꯏꯗꯤ ꯀꯩꯁꯨ ꯍꯥꯏꯔꯛꯑꯔꯣꯏꯕ, ꯑꯦꯅꯤ ꯑꯩꯈꯣꯏꯒꯤ ꯑꯦꯖꯦꯟꯠꯁꯤꯡꯅ ꯍꯥꯏꯇꯥꯔꯦ꯫ ꯑꯗꯨꯅ ꯃꯁꯤꯒꯤ ꯄꯣꯠꯁꯤꯃ ꯌꯥꯝ ꯆꯥꯎꯅ ꯂꯩꯔꯤ꯫ ꯁꯣ ꯑꯦꯞꯁꯇꯤꯟꯁꯦ ꯐꯣꯔꯃꯦꯜ ꯁ꯭ꯄꯥꯏꯅꯤ ꯍꯥꯏꯕꯒꯤ ꯑꯗꯨꯒꯨꯝꯕ ꯋꯥꯁꯦ, ꯃꯁꯤꯒꯤ ꯄ꯭ꯔꯨꯐ ꯑꯣꯏꯕ ꯄꯣꯠꯁꯦ ꯑꯃꯨꯛꯇ ꯐꯪꯗꯦ ꯍꯥꯏꯕꯒꯤ ꯋꯥꯐꯝ ꯂꯩ꯫ ꯑꯗꯨ ꯑꯃꯨꯛ ꯉꯁꯥꯏꯒꯤ ꯄꯥꯋꯔꯐꯨꯜ ꯄꯤꯄꯜ ꯀꯌꯥ ꯑꯃ ꯌꯥꯎꯈꯤꯕ ꯍꯥꯏꯇꯥꯔꯦ, ꯁꯦꯂꯦꯕ꯭ꯔꯤꯇꯤꯁ ꯀꯌꯥ ꯑꯃ ꯌꯥꯎꯈꯤꯕ ꯃꯌꯥꯝꯁꯦ, ꯃꯁꯤꯗꯩꯁꯤꯗ ꯑꯩꯈꯣꯏꯒꯤ ꯈ꯭ꯋꯥꯏꯗꯒꯤ ꯃꯔꯨꯑꯣꯏꯅ ꯍꯥꯏꯅꯈ꯭ꯔꯤꯁꯦ ꯑꯍꯥꯟꯕꯗ ꯄ꯭ꯔꯤꯟꯁ ꯑꯦꯟꯗ꯭ꯔꯨ ꯍꯥꯏꯇꯥꯔꯦ, ꯗ꯭ꯌꯨꯛ ꯑꯣꯐ ꯌꯣꯔꯛꯁꯦ, ꯃꯁꯤ ꯌꯥꯎꯈꯤ꯫ ꯃꯥꯁꯦ ꯃꯔꯨꯑꯣꯏꯅ ꯚꯔꯖꯤꯅꯤꯌꯥ ꯍꯥꯏꯔꯤꯕ ꯅꯨꯄꯤꯁꯦ, ꯃꯁꯤꯅ ꯑꯩ ꯆꯍꯤ 18 ꯈꯛꯇ ꯉꯥꯏꯔꯤꯉꯩꯗ ꯑꯩꯉꯣꯟꯗ ꯁꯦꯛꯁꯨꯑꯦꯜ ꯑꯦꯁꯣꯜꯠ ꯇꯧꯈꯤꯕ ꯃꯤꯁꯛꯅꯤꯅ ꯃꯥꯅ ꯁꯤꯚꯤꯜ ꯀꯦꯁ ꯑꯃ ꯐꯥꯏꯜ ꯇꯧꯔꯛꯄꯅꯤ 2022ꯗ꯫ ꯑꯗꯨꯗꯩꯗꯤ ꯈꯔ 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 ꯑꯗꯨꯝ ꯆꯤꯡꯊꯣꯔꯛꯄ ꯍꯧꯔꯦ꯫ 2019ꯗꯒꯤ ꯆꯤꯡꯊꯣꯔꯛꯄ ꯍꯧꯕꯅꯤ꯫ ꯃꯊꯪ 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 ꯚꯤꯛꯇꯤꯝ ꯃꯌꯥꯝꯗꯨꯅ ꯑꯩꯁꯨ ꯁꯨꯃꯥꯏꯅ ꯑꯣꯠꯈꯤꯕꯅꯤ, ꯑꯩꯁꯨ ꯁꯨꯃꯥꯏꯅ ꯃꯥꯡꯍꯟꯈꯤꯕꯅꯤ ꯍꯥꯏꯕꯒꯤ ꯋꯥꯐꯝꯁꯦ ꯀꯌꯥ ꯑꯃ ꯂꯥꯛꯄꯅꯤ꯫ ꯕꯤꯜ ꯀ꯭ꯂꯤꯟꯇꯟ, USꯀꯤ ꯐꯣꯔꯃꯔ ꯄ꯭ꯔꯁꯤꯗꯦꯟꯠꯅꯤ, ꯃꯥꯁꯨ ꯍꯥꯏꯔꯤꯕ ꯑꯥꯏꯂꯦꯟꯗꯨꯗ ꯐ꯭ꯂꯥꯏꯠ ꯇꯣꯡꯉꯒ ꯆꯠꯈꯤ, ꯂꯥꯛꯈꯤ, ꯁꯣꯁꯤꯌꯦꯜ ꯑꯦꯁꯣꯁꯤꯌꯦꯠ ꯀꯌꯥ ꯑꯃ ꯂꯩ ꯈꯣꯠꯂꯤ, ꯇꯣꯉꯥꯟ ꯇꯣꯉꯥꯟꯕ ꯃꯥꯒꯤ ꯀꯔꯤ ꯍꯥꯏꯇꯥꯔꯦ, ꯃꯔꯤ ꯂꯩꯅꯈꯤ ꯑꯦꯞꯁꯇꯤꯟꯒꯅ ꯍꯥꯏꯕ ꯂꯩ꯫ ꯑꯗꯨ ꯕꯤꯜ ꯀ꯭ꯂꯤꯟꯇꯟ ꯀꯔꯤ ꯍꯥꯏ? "ꯑꯩꯗꯤ ꯈꯪꯗꯦ, ꯀꯥꯎꯔꯦ, I have no knowledge about him" ꯍꯥꯏꯅ ꯍꯥꯏꯕꯒꯤ ꯋꯥꯐꯝ ꯑꯃ ꯂꯩꯈ꯭ꯔꯦ꯫ ꯑꯗꯣ ꯍꯧꯖꯤꯛ ꯐꯥꯎꯗꯤ ꯃꯥꯁꯦ ꯃꯔꯥꯜ ꯂꯩꯔꯦ, ꯃꯥꯁꯦ ꯐꯥꯔꯅꯤ, ꯕꯤꯜ ꯀ꯭ꯂꯤꯟꯇꯟ ꯐꯥꯔꯅꯤ ꯈꯣꯠꯂꯅꯤ ꯍꯥꯏꯕꯒꯤ ꯄꯣꯠ ꯑꯝꯇ ꯂꯩꯇ꯭ꯔꯤ꯫ ꯑꯗꯒꯤ bill Richardson, former governor of ꯃꯦꯛꯁꯤꯀꯣꯅꯤ, ꯑꯐꯥꯎꯕ ꯃꯤ ꯉꯥꯛꯇꯅꯤ꯫ ꯃꯥꯅꯁꯨ ꯉꯁꯥꯏꯒꯤ ꯚꯔꯖꯤꯅꯤꯌꯥꯗꯣ ꯑꯃꯗꯤ ꯇꯣꯉꯥꯟ ꯇꯣꯉꯥꯟꯕ ꯑꯇꯣꯞꯄ ꯚꯤꯛꯇꯤꯝ ꯑꯃꯅꯁꯨ ꯃꯥꯁꯦ ꯑꯩꯕꯨ ꯁꯨꯃꯥꯏꯅ ꯇꯧꯔꯛꯈꯤꯕꯅꯤ, ꯁꯨꯃꯥꯏꯅ ꯃꯥꯡꯍꯟꯈꯤꯕꯅꯤ ꯍꯥꯏꯕꯒꯤ ꯋꯥꯐꯝ ꯀꯌꯥ ꯑꯃ ꯊꯝꯈꯤ꯫ ꯁꯤꯗꯁꯨ ꯅꯠꯇꯅ ꯁꯦꯂꯦꯕ꯭ꯔꯤꯇꯤꯁ ꯑꯃꯁꯨꯡ ꯄꯕ꯭ꯂꯤꯛ ꯐꯤꯒꯔꯁ ꯀꯌꯥ ꯑꯃ, ꯃꯔꯨꯑꯣꯏꯅ Michael Jackson, king of pop musicꯅꯦꯅ ꯍꯥꯏꯔꯤꯕ ꯃꯤꯁꯛꯁꯦ, ꯃꯥꯁꯤ ꯐꯥꯎꯕ ꯑꯩꯈꯣꯏꯒꯤ ꯗꯣꯀꯨꯃꯦꯟ ꯊꯣꯛꯂꯛꯄꯁꯤꯗ ꯃꯥꯁꯤꯐꯥꯎ ꯌꯥꯎꯔꯛꯄꯅꯤ ꯍꯥꯏꯇꯥꯔꯦ꯫ ꯐꯣꯇꯣꯁ ꯀꯌꯥꯗ ꯑꯗꯨꯝ ꯎꯔꯝꯒꯅꯤ ꯃꯌꯥꯝꯅꯁꯨ꯫ ꯑꯗꯨꯕꯨ ꯍꯥꯏꯔꯤꯕ ꯐꯣꯇꯣꯁꯤꯡꯗ ꯊꯦꯡꯅꯩ ꯍꯥꯏꯕ ꯋꯥꯅꯤ, ꯑꯗꯨꯕꯨ ꯍꯥꯏꯔꯤꯕ ꯃꯥꯏꯀꯜ ꯖꯦꯛꯁꯟꯁꯦ ꯃꯥꯒꯤ ꯑꯗꯨꯒꯨꯝꯕ ꯑꯦꯞꯁꯇꯤꯟꯒꯤ ꯀ꯭ꯔꯥꯏꯝꯗ ꯆꯦꯟꯅꯩ ꯍꯥꯏꯕꯒꯤ ꯄꯣꯠꯇꯤ ꯂꯩꯇ꯭ꯔꯤ꯫ ꯑꯗꯣ ꯃꯌꯥꯝꯁꯨ ꯍꯦꯟꯅ ꯈꯪꯕꯤꯔꯦ, ꯃꯥꯏꯀꯜ ꯖꯦꯛꯁꯟꯁꯦ ꯂꯩꯈꯤꯗ꯭ꯔꯦ꯫ ꯑꯗꯨꯕꯨ ꯃꯥꯏꯀꯜ ꯖꯦꯛꯁꯟꯒꯤ ꯑꯗꯨꯒꯨꯝꯕ ꯑꯣꯗꯤꯑꯣ ꯂꯤꯛ ꯑꯃ ꯍꯥꯏꯇꯥꯔꯦ, ꯐꯣꯟ ꯀꯣꯜ ꯂꯤꯛ ꯑꯃ, ꯑꯗꯨꯗ ꯃꯤꯁꯛ ꯑꯃꯒ ꯋꯥꯔꯤ ꯁꯥꯟꯅꯕꯅꯤ꯫ ꯃꯤꯁꯛ ꯑꯃ ꯋꯥꯔꯤ ꯁꯥꯟꯅꯕꯁꯤꯗ ꯀꯔꯤ ꯍꯥꯏꯒꯦ ꯃꯇꯝꯗ, "ꯑꯩ ꯃꯥꯏꯀꯜ ꯖꯦꯛꯁꯟ, ꯑꯩ ꯍꯧꯖꯤꯛ ꯀꯔꯤꯃꯠꯇ ꯄꯥꯝꯗꯦ, ꯑꯩ ꯀꯅꯥꯒꯨꯝꯕ ꯃꯤꯁꯛ ꯈꯔꯅ ꯑꯩꯕꯨ ꯍꯥꯠꯄ ꯂꯥꯛꯀꯗꯧ ꯃꯥꯜꯂꯤ, ꯅꯠꯇ꯭ꯔꯒ ꯑꯩꯁꯦ ꯍꯥꯠꯈꯤꯒꯗꯧ ꯃꯥꯜꯂꯤ꯫ ꯑꯗꯨꯅ I just want my kids, my babies to be safe. "I want my little angels to be safe." ꯑꯩꯁꯦ, ꯑꯩꯒꯤ ꯏꯆꯥꯁꯤꯡꯗꯣ ꯃꯗꯨ ꯁꯦꯐ ꯑꯣꯏꯅ ꯂꯩꯕꯗꯨ ꯈꯛꯇꯪ ꯄꯥꯝꯃꯤ꯫ ꯑꯩ ꯀꯅꯥꯒꯨꯝꯕ ꯈꯔ ꯂꯥꯛꯑꯒ ꯑꯩ ꯁꯨꯡꯁꯣꯏ ꯁꯣꯏꯗꯅ ꯍꯥꯠꯈ꯭ꯔꯅꯤ ꯍꯥꯏꯕꯒꯤ ꯋꯥꯐꯝ ꯂꯤꯛ ꯌꯥꯝ ꯃꯇꯝ ꯀꯨꯏꯅꯗꯒꯤ ꯑꯣꯏꯔꯒ ꯂꯩ ꯍꯥꯏꯕꯅꯤ꯫ ꯑꯗꯨꯕꯨ ꯍꯥꯏꯔꯤꯕꯁꯦ ꯑꯃꯨꯛꯀ ꯍꯟꯅ ꯍꯟꯗꯛ ꯉꯁꯤ ꯉꯔꯥꯡ ꯑꯦꯞꯁꯇꯤꯟ ꯐꯥꯏꯜꯁꯤꯗ ꯚꯥꯏꯔꯦꯜ ꯀꯌꯥ ꯑꯃ ꯑꯣꯏꯔꯤ ꯍꯥꯏꯇꯥꯔꯦ꯫ ꯑꯗꯨ ꯑꯣꯏ ꯇꯥꯔꯒꯗꯤ ꯃꯥꯏꯀꯜ ꯖꯦꯛꯁꯟꯅ ꯍꯥꯏꯔꯤꯕ ꯖꯦꯐ꯭ꯔꯤ ꯑꯦꯞꯁꯇꯤꯟꯒꯤ ꯑꯗꯨꯒꯨꯝꯕ ꯐꯠꯇꯕ ꯃꯌꯥꯝꯗꯣ ꯈꯪꯉꯕ ꯃꯇꯨꯡꯗ, ꯃꯗꯨ ꯊꯦꯡꯅꯔꯨꯕꯗꯒꯤ ꯅꯠꯇ꯭ꯔꯒ ꯇꯥꯔꯨꯕꯗꯒꯤ ꯃꯗꯨꯗ ꯃꯥꯁꯤ ꯀꯩ ꯍꯥꯏꯇꯥꯔꯦ, ꯑꯁꯦꯡꯕꯗꯣ ꯃꯤꯉꯣꯟꯗ ꯍꯥꯏꯗꯣꯛꯀꯦ ꯀꯥꯏꯅ ꯍꯥꯏꯔꯨꯕ꯭ꯔꯥ, ꯅꯠꯇ꯭ꯔꯒ ꯀꯔꯤ ꯇꯧꯔꯨꯕꯒꯤꯅꯣ, ꯅꯠꯇ꯭ꯔꯒ ꯑꯆꯧ ꯑꯆꯧꯕ ꯃꯌꯥꯝꯗꯨꯒꯤ ꯑꯐ ꯐꯠꯇ ꯃꯌꯥꯝꯗꯣ ꯃꯥꯁꯨ ꯈꯪꯕ꯭ꯔꯥ, ꯈꯪꯉꯨꯕꯗꯨꯅ ꯃꯗꯨ ꯃꯁꯤ ꯈꯪ ꯇꯥꯔꯒꯗꯤ ꯃꯁꯤ ꯍꯥꯠꯍꯧꯕꯅ ꯐꯅꯤ ꯅꯠꯇ꯭ꯔꯒ ꯂꯣꯏꯁꯤꯜꯍꯧꯕꯅ ꯐꯅꯤ ꯀꯥꯏꯅ ꯈꯜꯂꯀꯥꯟꯗ ꯃꯥꯁꯦ ꯁꯤꯈꯤꯕ꯭ꯔꯥ ꯍꯥꯠꯈꯤꯕ꯭ꯔꯥ ꯍꯥꯏꯕꯒꯤ ꯃꯤꯁꯇ꯭ꯔꯤꯗꯨꯃꯗꯤ ꯌꯥꯝ ꯆꯥꯎꯅ ꯂꯩꯔꯤ꯫ ꯍꯥꯏꯕꯗꯤ ꯃꯥꯒꯤ ꯁꯤꯒꯤ ꯐꯨꯗ ꯄꯣꯏꯖꯅꯤꯡꯒꯤ ꯃꯇꯝ ꯀꯨꯏꯅ ꯁꯥꯡꯅ ꯐꯨꯗ ꯄꯣꯏꯖꯅꯤꯡ ꯇꯧꯔ ꯂꯥꯛꯑꯒ ꯍꯥꯠꯈꯤꯕꯅꯤ ꯍꯥꯏꯕꯒꯤ ꯋꯥꯐꯝꯕꯨꯗꯤ ꯂꯩ꯫ ꯑꯗꯨ ꯅꯠꯇꯕ ꯍꯥꯏꯔꯤꯕ ꯀꯣꯜ ꯔꯦꯀꯣꯔꯠꯇꯨꯗ ꯍꯥꯏꯅꯔꯤꯕ ꯃꯌꯥꯝꯁꯤꯒ ꯑꯦꯞꯁꯇꯤꯟ ꯐꯥꯏꯜꯒ ꯃꯁꯤ ꯑꯩꯈꯣꯏꯒꯤ ꯆꯪꯖꯟꯅꯔꯀꯥꯟꯗ ꯌꯦꯡꯉꯨꯕ ꯃꯇꯝꯗꯗꯤ ꯃꯗꯨꯒꯤ ꯄꯣꯠꯇꯨꯝꯁꯨ ꯌꯥꯝ ꯑꯩꯈꯣꯏꯒꯤ ꯆꯤꯡꯅꯅꯤꯡꯉꯥꯏ ꯑꯣꯏꯕ ꯃꯑꯣꯡꯗ ꯂꯩꯔꯤ ꯍꯥꯏꯇꯥꯔꯦ꯫ ꯑꯗꯨꯕꯨ ꯃꯁꯤꯃꯛꯅ ꯃꯗꯨꯃꯛ ꯑꯣꯏꯔꯝꯃꯅꯤ ꯍꯥꯏꯕꯗꯤ ꯅꯠꯇꯦ꯫ ꯀꯔꯤꯒꯤꯅꯣ ꯃꯇꯝꯗ ꯐꯥꯏꯜ ꯈꯨꯗꯤꯡꯃꯛ ꯊꯥꯗꯣꯔꯛꯇ꯭ꯔꯤ, ꯐꯥꯏꯜ ꯈꯨꯗꯤꯡꯃꯛꯇ ꯀꯔꯤ ꯌꯥꯎꯔꯤꯒꯦ, ꯀꯃꯥꯏꯅ ꯇꯧꯔꯤꯒꯦ ꯍꯥꯏꯕꯗꯨꯗꯤ ꯈꯪꯗꯦ ꯍꯥꯏꯇꯥꯔꯦ꯫ ꯑꯗꯒꯤ ꯚꯤꯛꯇꯣꯔꯤꯌꯥ ꯁꯤꯀ꯭ꯔꯦꯠꯀꯤ ꯉꯁꯥꯏ ꯂꯦꯁ ꯋꯦꯛꯁꯅꯔ, ꯑꯗꯒꯤ ꯂꯤꯑꯣꯟ ꯕ꯭ꯂꯦꯛ, ꯑꯦꯄꯣꯂꯣ ꯒ꯭ꯂꯣꯕꯦꯜ ꯃꯦꯅꯦꯖꯃꯦꯟꯠꯒꯤ ꯂꯩꯔꯤꯕ ꯃꯌꯥꯝꯁꯦ, ꯃꯁꯤ ꯃꯌꯥꯝꯁꯤꯒ ꯂꯣꯏꯅ ꯇꯣꯠꯅ ꯇꯤꯟꯅꯔꯒ ꯈꯨꯗꯤꯡꯃꯛꯁꯦ ꯂꯣꯏꯅ ꯇꯧꯔꯛꯄꯅꯤ꯫ ꯑꯗꯨꯅ ꯁꯦꯂꯦꯕ꯭ꯔꯤꯇꯤ ꯃꯌꯥꯝ ꯑꯃ ꯍꯥꯏꯇꯥꯔꯦꯀꯣ꯫ ꯁꯤꯗꯒꯤ ꯍꯦꯟꯕ ꯁꯦꯂꯦꯕ꯭ꯔꯤꯇꯤ ꯅꯠꯇꯕ ꯂꯤꯗꯔ ꯍꯥꯏꯇꯥꯔꯦ, ꯒ꯭ꯂꯣꯕꯦꯜ ꯂꯤꯗꯔ ꯑꯣꯏꯔꯤꯕ ꯇ꯭ꯔꯝꯞ, ꯗꯣꯅꯥꯜꯗ ꯇ꯭ꯔꯝꯞꯀꯤ ꯏꯟꯚꯣꯜꯚꯃꯦꯟꯠ ꯍꯥꯏꯕ ꯇꯥꯔꯦ, ꯃꯥꯁꯦ ꯀꯃꯥꯏꯅ ꯌꯥꯎꯔꯝꯃꯤꯅꯣ? ꯇ꯭ꯔꯝꯞ ꯑꯃꯁꯨꯡ ꯑꯦꯞꯁꯇꯤꯟꯁꯦ ꯃꯁꯤ ꯄꯥꯝ ꯕꯤꯆ ꯑꯃꯁꯨꯡ ꯅ꯭ꯌꯨ ꯌꯣꯔꯛꯀꯤ ꯁꯣꯁꯦꯜ ꯁꯔꯀꯜꯁꯤꯡꯗ ꯌꯥꯝ ꯐꯖꯅ ꯄꯨꯜꯂꯛꯈꯤ ꯍꯥꯏꯇꯥꯔꯦ, 1990ꯁꯇꯒꯤꯅ ꯑꯉꯟꯕ 2000 ꯐꯥꯎꯒꯤ ꯆꯥꯡ ꯁ꯭ꯋꯥꯏꯁꯤꯐꯥꯎꯗ꯫ ꯑꯗꯨꯒ ꯄꯥꯔꯇꯤꯒ ꯇꯧꯗꯅ, ꯑꯗꯒꯤ ꯃꯥꯔꯥ-ꯂꯥꯒꯣ ꯍꯥꯏꯔꯤꯕ ꯑꯩꯈꯣꯏꯒꯤ ꯇ꯭ꯔꯝꯞꯀꯤ ꯃꯥꯒꯤ ꯄꯥꯝ ꯕꯤꯆꯀꯤ ꯌꯨꯝꯁꯤꯗꯒ ꯇꯧꯗꯅ ꯇꯧꯏ ꯍꯥꯏ꯫ ꯑꯗꯨꯕꯨ ꯇ꯭ꯔꯝꯞꯅꯗꯤ ꯀꯔꯤ ꯍꯥꯏ ꯃꯇꯝꯗ, "ꯑꯩꯈꯣꯏ ꯌꯥꯝ ꯀꯟꯅ ꯂꯣꯏꯅꯔꯝꯃꯤ, ꯑꯗꯨꯕꯨ ꯑꯩꯈꯣꯏ ꯀꯩꯅꯣ ꯇꯧꯈ꯭ꯔꯦ, ꯈꯟꯅꯈ꯭ꯔꯦ, ꯌꯥꯅꯈꯤꯗ꯭ꯔꯦ꯫ ꯌꯥꯅꯈꯤꯗ꯭ꯔ ꯃꯇꯨꯡꯗ ꯃꯥꯁꯦ ꯑꯦꯞꯁꯇꯤꯟꯁꯦ ꯃꯥꯔꯥ-ꯂꯥꯒꯣꯗ ꯑꯃꯨꯛ ꯍꯟꯅ ꯆꯪꯕ ꯌꯥꯔꯣꯏ, ꯃꯥꯒꯤ ꯌꯨꯝꯁꯤꯗ ꯑꯃꯨꯛ ꯍꯟꯅ ꯆꯪꯉꯛꯄ ꯌꯥꯔꯣꯏ" ꯍꯥꯏꯗꯅ ꯃꯥꯒꯤ ꯏꯟꯇꯔꯚ꯭ꯌꯨꯗ ꯂꯩꯕꯅꯤ꯫ "I myself threw him out, ꯑꯩ ꯃꯥꯕꯨ ꯂꯪꯊꯣꯛꯈꯤꯕꯅꯤ" ꯀꯥꯏꯅ ꯍꯥꯏꯕꯒꯤ ꯋꯥꯐꯝ ꯐꯥꯎ ꯂꯩ ꯍꯥꯏꯇꯥꯔꯦ꯫ ꯑꯗꯨꯅ ꯑꯦꯅꯤ ꯑꯦꯞꯁꯇꯤꯟꯒꯤ ꯀ꯭ꯔꯥꯏꯝꯗ, ꯌꯦꯁ, ꯐꯥꯏꯜꯗꯕꯨꯗꯤ ꯌꯥꯎꯔꯝꯒꯅꯤ, ꯑꯗꯨꯕꯨ ꯏꯕꯥꯅꯤ ꯂꯣꯏꯅꯔꯛꯄꯒꯤ ꯍꯥꯏꯇꯥꯔꯦ, ꯗꯣꯅꯥꯜꯗ ꯇ꯭ꯔꯝꯞꯅ ꯍꯥꯏꯔꯤꯁꯦ꯫ ꯑꯗꯨꯕꯨ ꯃꯥꯒꯤ ꯀ꯭ꯔꯥꯏꯝꯗ ꯑꯩ ꯌꯥꯎꯏ ꯍꯥꯏꯕꯗꯨꯝꯗꯤ ꯑꯦꯅꯤ ꯏꯟꯚꯣꯜꯚꯃꯦꯟ ꯑꯝꯇ ꯂꯩꯇꯦꯅ ꯃꯥ ꯗꯤꯅꯥꯏ ꯇꯧꯏ꯫ ꯑꯗꯨꯕꯨ ꯑꯅꯧꯕ ꯍꯧꯖꯤꯛ ꯖꯅꯋꯥꯔꯤ 2026ꯁꯤꯗ ꯊꯣꯛꯂꯛꯄ ꯊꯥꯏꯅꯒꯤ ꯑꯗꯨꯒꯨꯝꯕ ꯐꯣꯇꯣꯁꯤꯡꯗꯨ ꯅꯠꯇꯕ, DOJ, Department of Justice, USAꯒꯤ ꯂꯩꯔꯤꯕꯁꯤꯅ, ꯑꯃꯦꯔꯤꯀꯥꯒꯤ ꯑꯗꯨꯒꯨꯝꯕ ꯗꯤꯄꯥꯔꯠꯃꯦꯟ ꯑꯣꯐ ꯖꯁꯇꯤꯁꯅ ꯄꯨꯊꯣꯔꯛꯄꯁꯤꯗ ꯀꯩ ꯍꯥꯏꯒꯦ ꯃꯇꯝꯗ, ꯗꯣꯅꯥꯜꯗ ꯇ꯭ꯔꯝꯞ ꯍꯥꯏꯔꯤꯕ ꯃꯤꯡꯁꯦ ꯃꯁꯤ 1800ꯂꯛꯁꯦ ꯃꯁꯤ ꯍꯥꯏꯁꯤꯅꯤ, ꯄꯜꯂꯦ ꯁꯤꯅꯤ꯫ ꯑꯗꯨ ꯌꯥꯝ ꯌꯥꯝ ꯇꯣꯏꯅ ꯄꯟꯈ꯭ꯔꯦ ꯍꯥꯏꯇꯥꯔꯦ꯫ ꯑꯗꯨꯒ ꯇꯣꯉꯥꯟ ꯇꯣꯉꯥꯟꯕ ꯚꯤꯗꯤꯑꯣ, ꯑꯗꯒꯤ ꯇ꯭ꯔꯝꯞꯀꯤ ꯃꯔꯨꯑꯣꯏꯕ, ꯇ꯭ꯔꯝꯞꯅ ꯍꯥꯏꯕꯗꯤ ꯃꯥꯁꯦ ꯌꯥꯝꯅ ꯁꯦꯟꯗꯣꯟ ꯇꯣꯜꯂꯒ ꯂꯩꯔꯝꯕꯅꯦ꯫ ꯑꯗꯨꯒꯤ ꯃꯇꯨꯡꯗ ꯃꯥꯁꯦ ꯃꯊꯪ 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 ꯃꯤꯂꯤꯅꯤꯌꯔ ꯑꯣꯏꯔꯛ, ꯃꯊꯪ ꯃꯊꯪ ꯕꯤꯂꯤꯅꯤꯌꯔ ꯑꯣꯏꯔꯛꯇꯅ ꯇ꯭ꯔꯝꯞ ꯇꯥꯋꯔꯒ ꯅ꯭ꯌꯨ ꯌꯣꯔꯛꯇꯒ ꯃꯥꯁꯦ ꯇꯧꯗꯅ ꯈꯣꯠꯇꯅ ꯃꯌꯥꯝ ꯆꯥꯎꯈꯠꯂꯛꯈꯤꯕꯒꯤ ꯃꯁꯤꯒꯤ ꯋꯥꯔꯤ ꯀꯌꯥ ꯑꯃꯁꯨ ꯍꯥꯏꯔꯤꯕ ꯐꯥꯏꯜꯁꯤꯗ ꯌꯥꯎꯏꯅ ꯍꯥꯏꯔꯤ꯫ ꯑꯗꯨꯒ ꯑꯃꯨꯛ ꯏꯃꯦꯜ, ꯇ꯭ꯔꯝꯞꯀ ꯑꯩꯈꯣꯏꯒꯤ ꯃꯔꯤ, ꯌꯥꯝꯅ ꯃꯔꯤ ꯐꯕ ꯑꯗꯨꯒꯨꯝꯕ ꯃꯤꯁꯛꯁꯤꯡ, ꯃꯔꯨꯑꯣꯏꯅ ꯇꯣꯝ ꯕꯦꯔꯦꯛꯒꯨꯝꯕ ꯃꯤꯑꯣꯏꯁꯤꯡ ꯀꯌꯥ ꯑꯃꯁꯨ ꯑꯗꯨꯗ ꯃꯔꯤ ꯂꯩꯅꯕ ꯏꯃꯦꯜ ꯊꯥꯗꯣꯛ ꯊꯥꯖꯤꯟ ꯇꯧꯔꯝꯕꯒꯤ ꯀꯌꯥ ꯑꯃ ꯌꯥꯎꯏꯅ ꯍꯥꯏꯔꯤ꯫ ꯑꯗꯨꯒ ꯐꯥꯏꯜꯁꯤꯗ ꯑꯟꯚꯦꯔꯤꯐꯥꯏꯗ ꯑꯦꯂꯤꯒꯦꯁꯟꯁ ꯀꯌꯥ ꯑꯃꯁꯨ ꯑꯩꯈꯣꯏ ꯏꯂꯦꯛꯁꯟꯒꯤ ꯃꯃꯥꯡꯗ, 2020 ꯏꯂꯦꯛꯁꯟꯒꯤ ꯃꯃꯥꯡꯁꯤꯗ ꯃꯁꯤ ꯊꯥꯗꯣꯔꯛꯈꯤ ꯍꯥꯏ꯫ ꯑꯗꯣ ꯇꯁꯦꯡꯅ ꯃꯁꯤꯗꯩꯁꯤꯗ ꯇ꯭ꯔꯝꯞꯁꯦ ꯃꯁꯤ ꯑꯦꯞꯁꯇꯤꯟꯅ ꯇꯧꯔꯝꯃꯤꯕ ꯈꯨꯗꯤꯡꯃꯛꯁꯤꯗ ꯆꯦꯟꯅꯩ, ꯀ꯭ꯔꯥꯏꯝꯁꯤꯡꯁꯤꯗ ꯆꯦꯟꯅꯩ ꯍꯥꯏꯕꯒꯤ ꯋꯥꯐꯝꯗꯤ ꯌꯥꯎꯗꯦ꯫ ꯑꯗꯣ ꯌꯥꯎꯗ꯭ꯔꯤꯁꯦ ꯀꯅꯥꯅ ꯌꯥꯎꯍꯟꯗ꯭ꯔꯤꯅꯣ, ꯅꯠꯇ꯭ꯔꯒ ꯃꯥꯗꯣ ꯇꯁꯦꯡꯅ ꯌꯥꯎꯗꯕ꯭ꯔꯥ? ꯇꯣꯉꯥꯟ ꯇꯣꯉꯥꯟꯕ ꯀ꯭ꯂꯦꯝ ꯀꯌꯥ ꯑꯃ ꯂꯩꯔꯤ꯫ ꯍꯧꯖꯤꯛ ꯇ꯭ꯔꯝꯞꯅ ꯂꯧꯔꯤꯕ ꯅꯨꯄꯤ ꯃꯦꯂꯦꯅꯤꯌꯥꯁꯦ ꯑꯦꯞꯁꯇꯤꯟ ꯑꯥꯏꯂꯦꯟꯗ ꯊꯦꯡꯅꯈꯤꯕꯅꯤ ꯀꯥꯏꯅ ꯍꯥꯏꯕꯒꯤ ꯋꯥꯐꯝ ꯂꯩ꯫ ꯑꯗꯣ ꯌꯦꯁ, ꯑꯁꯦꯡꯕꯅꯤ ꯍꯥꯏꯕꯗꯤ ꯅꯠꯇꯦ꯫ ꯇꯣꯉꯥꯟ ꯇꯣꯉꯥꯟꯕ ꯑꯩꯈꯣꯏꯒꯤ ꯊꯤꯑꯣꯔꯤ ꯃꯌꯥꯝ ꯑꯃ, ꯀꯣꯟꯁꯄꯤꯔꯦꯁꯤ ꯊꯤꯑꯣꯔꯤ ꯀꯌꯥ ꯑꯃ ꯄꯨꯊꯣꯛꯅꯔꯦ ꯍꯥꯏꯇꯥꯔꯦ ꯍꯧꯖꯤꯛꯁꯦ꯫ ꯑꯗꯨꯅ ꯎꯔꯤꯕ ꯈꯨꯗꯤꯡꯃꯛꯁꯦ ꯂꯣꯏꯅ ꯆꯨꯝꯃꯤ ꯍꯥꯏꯕꯅꯗꯤ ꯈꯟꯕꯤꯒꯅꯨ, ꯇꯥꯕꯤꯔꯤꯕ ꯌꯦꯡꯕꯤꯔꯤꯕ ꯈꯨꯗꯤꯡꯃꯛꯅ ꯍꯥꯏꯕ ꯇꯥꯔꯦ꯫ ꯑꯗꯣ ꯇꯁꯦꯡꯅ ꯑꯣꯐꯤꯁꯤꯌꯦꯜ ꯑꯣꯏꯅ ꯂꯥꯛꯑꯀꯥꯟꯗ ꯍꯥꯏꯕ ꯇꯥꯔꯦ, ꯃꯁꯤꯐꯥꯎꯗ ꯆꯨꯝꯃꯤꯅ ꯍꯥꯏꯕꯗꯨ ꯅꯠꯇꯅ ꯑꯩꯈꯣꯏꯗꯤ ꯀꯔꯤ ꯌꯦꯡꯉꯨꯅꯤ? ꯄ꯭ꯂꯁ ꯗꯥꯔꯛ ꯋꯦꯕꯇ ꯑꯆꯧ ꯑꯆꯧꯕ ꯑꯗꯨꯒꯨꯝꯕ ꯔꯤꯚꯤꯜ ꯀꯌꯥ ꯑꯃ ꯐꯪꯉꯤ ꯍꯥꯏꯔꯤ꯫ ꯗꯥꯔꯛ ꯋꯦꯕꯇ ꯐꯪꯉꯤꯕ ꯔꯤꯚꯤꯜ ꯃꯌꯥꯝꯁꯤꯗꯤ ꯑꯩꯈꯣꯏꯒꯤ ꯆꯨꯝꯅꯒꯤ ꯑꯩꯈꯣꯏꯒꯤ ꯒꯨꯒꯜ ꯑꯣꯏꯒꯦꯔꯥ, ꯑꯗꯒꯤ AI ꯑꯣꯏꯒꯦꯔꯥ, ꯂꯩꯔꯤꯕ ꯁꯔꯆ ꯏꯟꯖꯤꯟ ꯃꯌꯥꯝꯁꯤꯗꯗꯤ ꯊꯣꯛꯂꯛꯄ ꯅꯠꯇꯦꯗꯣ꯫ ꯑꯗꯨꯒ ꯗꯥꯔꯛ ꯋꯦꯕꯇꯒꯤ ꯄꯨꯊꯣꯔꯛꯑꯒ ꯏꯟꯁꯇꯥꯒ꯭ꯔꯥꯝꯗ, ꯐꯦꯁꯕꯨꯛꯇ ꯀꯌꯥ ꯑꯃ ꯆꯥꯏꯊꯣꯛꯅꯕ ꯍꯣꯠꯅꯕ ꯂꯩꯕꯁꯨ ꯌꯥꯎꯏ ꯍꯥꯏ꯫ ꯑꯗꯨꯒ ꯑꯃꯨꯛ ꯀꯩꯗꯧꯏ ꯃꯇꯝꯗ AIꯅ ꯖꯦꯅꯦꯔꯦꯠ ꯇꯧꯔꯒ ꯌꯥꯝꯅ ꯁꯦꯡꯕ, ꯑꯁꯦꯡꯕ ꯃꯥꯜꯍꯜꯂꯒ, ꯑꯣꯔꯤꯖꯤꯅꯦꯜ ꯃꯥꯜꯍꯜꯂꯒ ꯄꯨꯊꯣꯛꯄ, ꯑꯗꯨꯒ ꯃꯤ ꯀꯌꯥꯕꯨ ꯍꯦꯟꯅ, ꯀꯩ ꯍꯥꯏꯇꯥꯔꯦ, ꯃꯥꯒꯤ ꯄꯔꯁꯅꯦꯜꯒꯤ ꯒꯦꯟꯒꯤꯗꯃꯛꯇ ꯅꯠꯇ꯭ꯔꯒ ꯄꯣꯂꯤꯇꯤꯀꯦꯜ ꯒꯦꯟꯒꯤꯗꯃꯛꯇ ꯑꯗꯨꯒꯨꯝꯕ ꯁꯤꯖꯤꯟꯅꯕ ꯀꯌꯥ ꯑꯃꯁꯨ ꯌꯥꯎꯏ ꯍꯥꯏꯕꯒꯤ ꯋꯥꯐꯝ ꯀꯌꯥ ꯑꯃ ꯂꯩꯔꯤ꯫ ꯑꯗꯨꯅ ꯇꯁꯦꯡꯅ ꯎꯔꯤꯉꯩ ꯇꯥꯔꯤꯉꯩ ꯈꯨꯗꯤꯡꯃꯛꯇꯣ ꯆꯨꯝꯃꯤꯅ ꯈꯟꯕꯤ ꯇꯥꯔꯒꯗꯤ ꯃꯗꯨ, ꯀꯩ ꯍꯥꯏꯇꯥꯔꯦ, ꯁꯣꯏꯒꯗꯣꯏꯅꯤ ꯍꯥꯏꯇꯥꯔꯦ, ꯑꯩꯈꯣꯏꯒꯤ ꯖꯖꯃꯦꯟꯗ ꯁꯣꯏꯒꯗꯣꯏꯅꯤ꯫ ꯑꯗꯨꯅ ꯇꯁꯦꯡꯅ ꯄꯨꯊꯣꯔꯛꯇ꯭ꯔꯤꯕ ꯃꯌꯥꯝꯗꯨꯗꯤ ꯈꯪꯗ꯭ꯔꯤ꯫ ꯑꯗꯨꯅ ꯌꯥꯎꯏ ꯍꯥꯏꯕꯒꯤ ꯋꯥꯅꯤ꯫ ꯑꯗꯨꯒꯤ ꯄꯣꯠꯇꯨꯗ ꯉꯁꯥꯏꯒꯤ ꯇ꯭ꯔꯝꯞꯅ ꯑꯦꯞꯁꯇꯤꯟ ꯐꯥꯏꯜꯁꯦ ꯃꯁꯤꯗ ꯌꯥꯎꯏ, 1800ꯂꯛ ꯃꯥꯒꯤ ꯃꯤꯡꯁꯦ ꯄꯜꯂꯤꯒꯅ ꯍꯥꯏꯔꯤꯁꯦ, ꯃꯁꯤꯁꯦ ꯇ꯭ꯔꯝꯞꯅ 2024ꯒꯤ ꯏꯂꯦꯛꯁꯟ ꯀꯦꯝꯄꯦꯟ ꯇꯧꯕ ꯃꯇꯝꯗ ꯍꯟꯗꯛꯇꯪ ꯈꯪꯕꯩ ꯋꯥꯅꯤ ꯁꯨꯃꯥꯏꯅ ꯄꯜꯂꯤꯅ꯫ ꯑꯗꯨꯕꯨ 2024 ꯃꯥ ꯃꯁꯥꯅꯗꯤ ꯈꯪꯉꯝꯒꯅꯤ ꯑꯩ ꯀꯗꯥꯏ ꯐꯥꯎꯕ ꯑꯩꯁꯦ ꯆꯨꯝꯃꯤ ꯅꯠꯇ꯭ꯔꯒ ꯂꯥꯜꯂꯦꯁꯦ ꯃꯁꯥ ꯃꯁꯥꯅꯗꯤ ꯂꯣꯏ ꯈꯪꯉꯝꯒꯅꯤ ꯍꯥꯏꯇꯥꯔꯦ꯫ 2024ꯒꯤ ꯄ꯭ꯔꯁꯤꯗꯦꯟꯁꯤꯌꯦꯜ ꯏꯂꯦꯛꯁꯟꯒꯤ ꯀꯦꯝꯄꯦꯟꯗ ꯃꯥꯅ ꯀꯔꯤꯒꯨꯝꯕ ꯑꯩꯅ ꯍꯦꯛ ꯄ꯭ꯔꯁꯤꯗꯦꯟꯠ ꯑꯣꯏꯔꯛꯄ ꯇꯥꯔꯒꯗꯤ ꯖꯣ ꯕꯥꯏꯗꯟꯅ ꯂꯣꯠꯁꯤꯜꯂꯒ ꯊꯝꯃꯝꯃꯤꯕ ꯅꯠꯇ꯭ꯔꯒ ꯃꯃꯥꯡꯒꯤ ꯁꯔꯀꯥꯔꯅ ꯂꯣꯠꯁꯤꯜꯂꯒ ꯊꯝꯃꯝꯃꯤꯕ ꯑꯦꯞꯁꯇꯤꯟ ꯐꯥꯏꯜꯁꯦ I will release publicly, ꯄꯕ꯭ꯂꯤꯛꯇ ꯑꯩ ꯈꯨꯗꯤꯡꯃꯛ PDF ꯐꯣꯔꯃꯦꯠꯇ ꯄꯨꯝꯅꯃꯛ ꯄꯤꯒꯅꯤ ꯍꯥꯏꯗꯅ ꯄꯤꯔꯤꯅꯤ꯫ ꯑꯗꯨꯒ ꯄꯤꯁꯨ ꯄꯤꯔꯤꯅꯤ꯫ ꯑꯗꯣ ꯄꯨꯝꯅꯃꯛꯇꯤ ꯄꯤꯗ꯭ꯔꯤ, ꯈꯔ ꯈꯔ ꯑꯞꯂꯣꯗ ꯇꯧꯕ ꯍꯧꯔꯛꯄꯩ ꯋꯥꯅꯤ꯫ ꯑꯗꯨꯅ ꯗꯤꯄꯥꯔꯠꯃꯦꯟ ꯑꯣꯐ ꯖꯁꯇꯤꯁꯇ ꯃꯌꯥꯝꯅ ꯋꯦꯕ ꯄꯦꯖꯇ ꯆꯪꯉꯒ ꯗꯤꯄꯥꯔꯠꯃꯦꯟ ꯑꯣꯐ ꯖꯁꯇꯤꯁ ꯍꯥꯏꯅ ꯒꯨꯒꯜꯗ ꯊꯥꯔꯁꯨ ꯑꯗꯨꯝ ꯊꯣꯛꯂꯛꯑꯅꯤ꯫ ꯑꯗꯨꯗ Epstein file Department of Justice ꯍꯥꯏꯅ ꯊꯥꯕ ꯃꯇꯝꯗ ꯄꯨꯝꯅꯃꯛ ꯆꯣꯡꯊꯣꯔꯛꯑꯅꯤ ꯍꯥꯏꯇꯥꯔꯦ꯫ ꯑꯗꯨꯅ ꯃꯊꯪ ꯃꯊꯪ ꯇꯧꯔꯀꯥꯟꯗ ꯁꯨꯃꯥꯏꯅ ꯂꯩꯈꯤ꯫ ꯑꯗꯣ ꯑꯃꯨꯛ ꯍꯧꯖꯤꯛ ꯍꯧꯖꯤꯛ ꯀꯔꯤ ꯍꯥꯏꯒꯦ ꯃꯇꯝꯗ, ꯐꯔꯦ, ꯅꯣꯏꯅ ꯄꯨꯝꯅꯃꯛ ꯐꯥꯏꯜ ꯃꯌꯥꯝꯗꯣ ꯄꯨꯝꯅꯃꯛ ꯊꯥꯗꯣꯔꯛꯀꯅꯤ ꯍꯥꯏꯔꯒ ꯍꯧꯖꯤꯛꯐꯥꯎ ꯊꯥꯗꯣꯔꯛꯇ꯭ꯔꯤꯁꯤ ꯀꯔꯤꯒꯤꯅꯣ? ꯑꯣꯟꯂꯤ 1% ꯈꯛꯇꯪ ꯊꯥꯗꯣꯔꯛꯏꯁꯤ ꯀꯩꯒꯤꯅꯣ ꯍꯥꯏꯕꯒꯤ ꯋꯥꯐꯝ ꯑꯃꯨꯛ ꯍꯥꯏꯅꯔꯤꯕ ꯗꯤꯄꯥꯔꯠꯃꯦꯟ ꯑꯣꯐ ꯖꯁꯇꯤꯁꯇ꯫ ꯗꯤꯄꯥꯔꯠꯃꯦꯟ ꯑꯣꯐ ꯖꯁꯇꯤꯁ ꯑꯃꯨꯛ ꯀꯔꯤ ꯍꯥꯏꯔꯤ? ꯌꯦꯁ, ꯑꯩꯈꯣꯏ ꯄ꯭ꯔꯣꯒ꯭ꯔꯦꯁ ꯀꯌꯥ ꯑꯃ ꯐꯖꯅ ꯇꯧꯔꯤ꯫ ꯑꯗꯨ ꯊꯥꯗꯣꯔꯛꯏꯕꯁꯤꯡꯗꯨꯁꯨ ꯕ꯭ꯂꯦꯛ ꯃꯥꯔꯛꯅ ꯃꯌꯥꯝ ꯑꯃ ꯃꯥꯔꯀꯤꯡ ꯇꯧꯔꯒ ꯎꯍꯟꯗꯕꯤꯗ ꯗꯦꯠ ꯑꯣꯏꯔꯣ, ꯃꯤꯡ ꯑꯣꯏꯔꯣ, ꯃꯌꯥꯝ ꯃꯨꯊꯠꯂ ꯃꯨꯊꯠꯂꯒ ꯊꯥꯗꯣꯔꯛꯏꯀꯣ꯫ ꯑꯁꯤꯗ ꯑꯃꯨꯛ ꯃꯥꯅ ꯗꯤꯄꯥꯔꯠꯃꯦꯟ ꯑꯣꯐ ꯖꯁꯇꯤꯁ ꯑꯃꯨꯛ ꯀꯔꯤ ꯍꯥꯏꯒꯦ ꯃꯇꯝꯗ, ꯉꯁꯥꯏꯒꯤ ꯚꯤꯛꯇꯤꯝꯁꯤꯡꯒꯤ ꯑꯥꯏꯗꯦꯟꯇꯤꯇꯤꯗꯣ ꯃꯁꯥꯅ ꯐꯣꯡꯗꯣꯛꯆꯒꯦ ꯍꯥꯏꯗꯤ ꯈꯪꯗ꯭ꯔꯦ, ꯑꯗꯨꯕꯨ ꯑꯩꯈꯣꯏꯅꯗꯤ ꯃꯁꯤ ꯑꯅꯝꯕꯅ ꯂꯣꯠꯅꯕ ꯍꯣꯠꯅꯕꯅꯤ ꯍꯥꯏꯗꯅ ꯃꯗꯨꯒꯤ ꯄꯣꯠꯇꯨ ꯊꯝꯃꯤ꯫ ꯑꯗꯩ ꯆꯥꯏꯜ ꯁꯦꯛꯁꯨꯑꯦꯜ ꯑꯦꯕ꯭ꯌꯨꯁꯀꯤ ꯏꯃꯦꯖꯦꯁ ꯀꯌꯥ ꯑꯃ, ꯐꯣꯇꯣ ꯀꯌꯥ ꯑꯃ ꯌꯥꯎꯕꯗꯣ, ꯃꯗꯨꯁꯨ ꯂꯣꯏꯅ ꯃꯨꯊꯠꯄꯅꯤ꯫ ꯑꯗꯨꯅ ꯌꯥꯔꯤꯈꯩꯗꯤ ꯁꯨꯃꯥꯏꯅ ꯇꯧꯔꯒ ꯃꯁꯤ ꯃꯨꯊꯠꯂꯒ ꯃꯌꯥꯝꯒꯤ, ꯀꯩ ꯍꯥꯏꯇꯥꯔꯦ, ꯈꯪꯗꯕ ꯌꯥꯗꯕ ꯃꯁꯤꯃꯗꯤ ꯈꯪꯍꯟꯁꯤ ꯍꯥꯏꯕ, ꯑꯗꯨꯒ ꯃꯌꯥꯝꯅ ꯌꯦꯡꯕ ꯃꯇꯝꯗ ꯅꯨꯡꯉꯥꯏꯔꯣꯏꯗꯕ ꯃꯌꯥꯝ ꯑꯃꯗꯤ ꯑꯩꯈꯣꯏꯅ ꯃꯨꯊꯠꯆꯕꯅꯤ ꯀꯥꯏꯅ ꯍꯥꯏꯕꯒꯤ ꯋꯥꯐꯝ ꯂꯩ ꯁꯤꯅꯤ ꯗꯤꯄꯥꯔꯠꯃꯦꯟ ꯑꯣꯐ ꯖꯁꯇꯤꯁꯅ ꯃꯈꯣꯏ ꯃꯁꯥꯅ ꯀꯟꯖꯔꯤꯁꯦ꯫ ꯑꯗ ꯑꯃꯨꯛ ꯉꯁꯥꯏꯒꯤ ꯂꯩꯔꯤꯕ ꯃꯌꯥꯝꯁꯦ ꯃꯁꯤ ꯅꯩꯅꯔꯛꯄ ꯃꯇꯝꯗ ꯉꯁꯥꯏꯒꯤ ꯃꯣꯗꯤ ꯂꯥꯛꯀꯗꯣꯏꯅꯤ ꯍꯥꯏꯇꯥꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯃꯣꯗꯤ ꯑꯦꯞꯁꯇꯤꯟ ꯐꯥꯏꯜꯗ ꯃꯥꯒꯤ ꯃꯃꯤꯡ ꯌꯥꯎꯏ ꯁꯤꯅꯤ꯫ ꯑꯦꯞꯁꯇꯤꯟ ꯐꯥꯏꯜꯗ ꯌꯥꯎꯕꯁꯤꯗ ꯀꯔꯤꯅ ꯍꯥꯏꯒꯦ ꯃꯇꯝꯗ, ꯍꯥꯏꯅꯔꯤꯁꯦ, ꯑꯩꯅ ꯍꯥꯏꯕ ꯋꯥꯗꯣ ꯃꯗꯨ ꯃꯣꯗꯤꯅ ꯏꯜꯂꯦ꯫ ꯑꯗꯨꯅ ꯃꯣꯗꯤꯅ ꯏꯜꯂꯕꯅꯤꯅ ꯑꯩꯈꯣꯏꯒꯤꯁꯨ ꯀꯥꯟꯅꯔꯦ, ꯃꯣꯏꯒꯤꯁꯨ ꯀꯥꯟꯅꯔꯦ, ꯃꯣꯗꯤꯒꯤꯁꯨ ꯀꯥꯟꯅꯔꯦ꯫ ꯑꯗꯨꯅ ꯃꯣꯗꯤꯁꯦ ꯗꯥꯟꯁ ꯇꯧꯏ, ꯏꯁꯩ ꯁꯛꯏ ꯀꯥꯏꯅ ꯍꯥꯏꯕꯒꯤ ꯑꯗꯨꯒꯨꯝꯕ ꯃꯣꯏꯒꯤ, ꯀꯩ ꯍꯥꯏꯇꯥꯔꯦ, ꯄ꯭ꯔꯥꯏꯚꯦꯠ ꯑꯣꯏꯕ ꯑꯗꯨꯒꯨꯝꯕ ꯃꯦꯁꯦꯖ ꯀꯌꯥ ꯑꯃ ꯐꯣꯡꯗꯣꯔꯛꯄꯒꯤ ꯋꯥꯐꯝ ꯂꯩ꯫ ꯀꯔꯤꯒꯤꯗꯃꯛꯇ ꯇꯧꯔꯤꯕꯅꯣ ꯍꯥꯏꯕꯒꯤ ꯋꯥꯐꯝ ꯑꯦꯛꯁꯇꯔꯅꯦꯜ ꯑꯦꯐꯤꯌꯔꯁꯀꯤ ꯂꯩꯔꯤꯕ ꯑꯃꯗꯤ ꯒꯚꯔꯟꯃꯦꯟꯠ ꯑꯣꯐ ꯏꯟꯗꯤꯌꯥꯅꯁꯨ ꯃꯁꯤ ꯌꯥꯝ ꯆꯥꯎꯅ ꯐꯣꯡꯗꯣꯔꯛꯏ꯫ We have seen reports from an email message from the so-called Epstein files that has a reference to the Prime Minister and his visit to Israel. Beyond the fact of the Prime Minister's official visit to Israel in July 2017, ꯃꯁꯤꯒꯤ ꯐꯣꯡꯗꯣꯔꯛꯄ ꯋꯥꯐꯝ ꯀꯌꯥ ꯑꯃꯅ ꯑꯃꯨꯛ ꯃꯊꯪꯒꯤ ꯚꯤꯗꯤꯑꯣꯗ ꯊꯦꯡꯅꯁꯤ꯫ ꯀꯩꯒꯤꯅꯣ ꯃꯇꯝꯗ ꯃꯁꯤ ꯚꯤꯗꯤꯑꯣꯁꯤ ꯁꯥꯡꯃꯟꯈ꯭ꯔꯦ꯫ Thank you so much for watching Youth Explore TV. ꯑꯗꯣꯝꯒꯤ ꯋꯥꯐꯝ, ꯑꯗꯣꯝꯒꯤ ꯋꯥꯈꯜꯂꯣꯟ ꯑꯦꯞꯁꯇꯤꯟ ꯐꯥꯏꯜꯒꯤ ꯃꯇꯥꯡꯗ ꯀꯔꯤ ꯀꯔꯤ ꯈꯟꯕꯤ? ꯑꯗꯨꯒ ꯑꯗꯣꯝꯅ ꯑꯥꯏꯗꯣꯜꯅꯤꯅ ꯂꯥꯠꯆꯔꯤꯕ ꯑꯗꯨꯒꯨꯝꯕ ꯃꯤꯑꯣꯏ ꯀꯌꯥ ꯑꯃ, great scientist, great musician, great actors, artist ꯑꯃꯗꯤ ꯒ꯭ꯔꯦꯠ ꯐꯤꯂꯥꯟꯊ꯭ꯔꯣꯄꯤꯁꯅꯤ ꯍꯥꯏꯔꯤꯕ ꯃꯤꯑꯣꯏ ꯀꯌꯥ ꯑꯃ ꯑꯦꯞꯁꯇꯤꯟ ꯐꯥꯏꯜꯁꯤꯗ ꯆꯦꯟꯅꯔꯝꯕ ꯑꯗꯨꯒꯨꯝꯕ ꯃꯌꯥꯝꯁꯤꯗ ꯑꯗꯣꯝꯒꯤ ꯋꯥꯈꯜꯂꯣꯟꯗ ꯀꯔꯤ ꯐꯥꯎꯕꯤ ꯍꯥꯏꯕ ꯋꯥꯐꯝꯗꯨ ꯊꯝꯕꯤꯌꯨ꯫ Thank you so much again. ꯃꯊꯪꯒꯤ ꯚꯤꯗꯤꯑꯣꯗ ꯊꯦꯡꯅꯁꯤ꯫